ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, ꯆꯨꯔꯆꯥꯟꯄꯨꯔꯒꯤ ꯃꯤꯂꯤꯇꯦꯟꯠ ꯃꯁꯦꯜꯒꯤ ꯃꯔꯛꯇ ꯈꯨꯠ ꯊꯣꯛꯅꯈ꯭ꯔꯦ꯫ ꯑꯣꯐꯤꯁꯤꯌꯦꯜꯃꯛ ꯑꯣꯏꯗ꯭ꯔꯤꯕ ꯑꯣꯏꯔꯒꯁꯨ ꯌꯥꯝꯅ ꯊꯥꯖꯕ ꯁꯣꯔꯁ ꯑꯃꯗꯒꯤ ꯐꯪꯕ ꯄꯥꯎꯒꯤ ꯃꯇꯨꯡ ꯏꯟꯅ, ꯃꯦ 3ꯗꯒꯤ ꯍꯧꯔꯛꯇꯨꯅ ꯃꯤꯇꯩ ꯃꯤꯆꯝꯁꯤꯡꯗ ꯈꯨꯠ ꯊꯥꯗꯨꯅ ꯑꯃꯁꯨꯡ ꯌꯨꯝ ꯀꯩ ꯃꯩ ꯊꯥꯕꯒꯤ ꯇꯝꯊꯤꯔꯕ ꯂꯥꯟ ꯆꯠꯊꯔꯛꯂꯤꯕ ꯆꯤꯟ ꯀꯨꯀꯤ ꯃꯤꯖꯣ ꯃꯤꯂꯤꯇꯦꯟꯠꯁꯤꯡꯒꯤ ꯃꯔꯛꯇ ꯉꯔꯥꯡ ꯅꯨꯃꯤꯗꯥꯡ ꯄꯨꯡ 10ꯔꯣꯝ ꯇꯥꯔꯛꯄꯗ ꯆꯨꯔꯆꯥꯟꯄꯨꯔ ꯄꯨꯂꯤꯁ ꯁ꯭ꯇꯦꯁꯟꯗꯒꯤ ꯅꯣꯡꯄꯣꯛꯂꯣꯝꯗ ꯀꯤꯂꯣꯃꯤꯇꯔ 1ꯔꯣꯝꯗꯃꯛ ꯂꯥꯞꯅꯅ ꯂꯩꯕ ꯆꯤꯡꯀꯣꯟꯄꯥꯡꯒꯤ ꯃꯐꯝ ꯑꯃꯗ ꯀꯨꯀꯤ ꯃꯤꯂꯤꯇꯦꯟꯠꯁ ꯑꯃꯁꯨꯡ ZRAꯒꯤ ꯃꯔꯛꯇ ꯅꯣꯡꯃꯩ ꯀꯥꯞꯅꯈ꯭ꯔꯦ ꯍꯥꯏꯔꯤ꯫ ꯊꯧꯗꯣꯛ ꯑꯁꯤꯗ ꯅꯥꯀꯜ ꯑꯅꯤꯒꯤ ꯃꯔꯛꯇ ꯃꯤꯁꯤ ꯃꯤꯅꯥꯗꯤ ꯌꯥꯎꯈꯤꯗꯦ, ꯑꯗꯨꯕꯨ ꯊꯧꯗꯣꯛ ꯑꯁꯤꯒꯤ ꯄꯥꯎ ꯇꯥꯕꯒ ꯄꯟꯊꯗꯅ ꯑꯁꯥꯝ ꯔꯥꯏꯐꯜꯁꯤꯡ ꯆꯪꯁꯤꯟꯗꯨꯅ ꯈꯥꯝꯖꯤꯜꯂꯝꯗ꯭ꯔꯕꯗꯤ ꯍꯦꯟꯅ ꯁꯥꯊꯤꯔꯝꯕ ꯌꯥꯏ ꯍꯥꯏꯔꯤ꯫ ꯆꯨꯔꯆꯥꯟꯄꯨꯔꯒꯤ ꯃꯤꯂꯤꯇꯦꯟꯠꯁꯤꯡꯒꯤ ꯃꯔꯛꯇ ꯊꯧꯗꯣꯛ ꯑꯁꯤ ꯊꯣꯛꯈꯤꯕꯒꯤ ꯃꯔꯝꯅ ꯑꯍꯥꯟꯕ ꯊꯧꯗꯣꯛ ꯊꯣꯛꯄ ꯍꯧꯔꯛꯈꯤꯕ ꯃꯃꯥꯡ ꯊꯥꯒꯤ 3ꯗ ꯀꯨꯀꯤꯁꯤꯡꯒꯤ ꯋꯥꯔ ꯃꯦꯃꯣꯔꯤꯌꯦꯜꯁ ꯒꯦꯠ ꯑꯃ ꯃꯤꯇꯩꯁꯤꯡꯅ ꯃꯩ ꯊꯥꯕꯅꯤ ꯍꯥꯏꯗꯨꯅ ꯊꯥꯖꯔꯝꯕꯗꯨ ꯄꯥꯏꯇꯦ ꯐꯨꯔꯨꯞꯀꯤ ꯃꯤꯑꯣꯏꯁꯤꯡꯅ ꯑꯣꯏꯔꯝꯂꯦ ꯍꯥꯏꯕ ꯋꯥꯍꯧꯗꯒꯤ ꯅꯥꯀꯜ ꯑꯅꯤꯒꯤ ꯃꯔꯛꯇ ꯑꯃꯅ ꯑꯃꯗ ꯈꯨꯠ ꯊꯥꯅꯔꯛꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯁ꯭ꯇꯦꯠ ꯐꯣꯔꯁꯀꯤ ꯑꯀꯛꯅꯕ ꯌꯨꯅꯤꯠ ꯑꯃꯒꯤ ꯃꯥꯏꯀꯩꯗꯒꯤ ꯑꯣꯐꯤꯁꯤꯌꯦꯜ ꯑꯣꯏꯅ ꯐꯪꯅꯅꯕ ꯍꯣꯠꯅꯈꯤ꯫ ꯑꯗꯨꯃꯛ ꯑꯣꯏꯅꯃꯛ, ꯃꯈꯣꯏꯒꯤ ꯃꯥꯏꯀꯩꯗꯒꯤꯁꯨ ꯑꯣꯐꯤꯁꯤꯌꯦꯜ ꯑꯣꯏꯔꯕ ꯔꯤꯄꯣꯔꯠꯇꯤ ꯍꯥꯏꯗꯣꯔꯛꯈꯤꯗꯦ꯫ ꯄꯟꯕ ꯌꯥꯕꯗꯤ, ꯇ꯭ꯔꯥꯏꯕꯦꯜ ꯁꯣꯂꯤꯗꯥꯔꯤꯇꯤ ꯃꯥꯔꯆ ꯆꯠꯈꯤꯕ ꯅꯨꯃꯤꯠ ꯑꯗꯨꯗ ꯀꯨꯀꯤꯁꯤꯡꯒꯤ ꯋꯥꯔ ꯃꯦꯃꯣꯔꯤꯌꯦꯜꯁ ꯒꯦꯠ ꯃꯤꯇꯩꯁꯤꯡꯅ ꯃꯩ ꯊꯥꯔꯝꯃꯤ ꯍꯥꯏꯕ ꯑꯔꯥꯟꯕ ꯋꯥꯍꯧꯗꯒꯤ ꯃꯥꯔꯆ ꯑꯗꯨꯗ ꯁꯔꯨꯛ ꯌꯥꯈꯤꯕꯁꯤꯡꯅ ꯇꯨꯔꯕꯨꯡꯗꯒꯤ ꯍꯧꯔꯗꯨꯅ ꯃꯩꯇꯩ ꯌꯨꯝ ꯀꯌꯥꯗ ꯅꯣꯡꯃꯩ ꯀꯥꯞꯁꯤꯟꯗꯨꯅ ꯃꯩ ꯊꯥꯕꯅꯆꯤꯡꯕꯒꯤ ꯊꯕꯛꯁꯤꯡ ꯆꯠꯊꯔꯛꯈꯤꯕꯅꯤ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯨꯃꯤꯠ 46ꯅꯤ ꯂꯥꯟꯖꯦꯜꯂꯛꯈꯤꯕ ꯑꯉꯥꯡ ꯃꯔꯤ ꯌꯥꯎꯅ ꯃꯤꯑꯣꯏ 24 ꯆꯨꯔꯆꯥꯟꯄꯨꯔꯗꯒꯤ ꯍꯦꯂꯤꯀꯣꯞꯇꯔꯅ ꯃꯣꯏꯔꯥꯡꯗ ꯄꯨꯔꯛꯈ꯭ꯔꯦ꯫ ꯃꯦ 3ꯗ ꯑꯁꯨꯝꯅ ꯁꯤꯟꯗꯨꯅ ꯆꯤꯡꯒꯤ ꯗꯤꯁꯇ꯭ꯔꯤꯛ ꯈꯔꯗ ꯆꯠꯈꯤꯕ ꯇ꯭ꯔꯥꯏꯕꯦꯜ ꯁꯣꯂꯤꯗꯥꯔꯤꯇꯤ ꯃꯥꯔꯆ ꯂꯣꯏꯁꯤꯜꯂꯛꯄꯗ ꯇꯤꯗꯤꯝ ꯂꯝꯕꯤꯒꯤ ꯆꯨꯔꯆꯥꯟꯄꯨꯔꯒ ꯕꯤꯁꯅꯨꯄꯨꯔꯒ ꯇꯥꯏꯅꯕꯗ ꯂꯩꯕ ꯃꯤꯇꯩꯒꯤ ꯌꯨꯝꯁꯤꯡ ꯀꯨꯀꯤ ꯂꯝꯍꯦꯟ ꯇꯨꯍꯦꯟꯕꯁꯤꯡꯅ ꯅꯣꯡꯃꯩ ꯀꯥꯞꯁꯤꯟꯗꯨꯅ ꯃꯩ ꯊꯥꯒꯠꯂꯛꯄꯗꯒꯤ ꯂꯦꯞꯇꯅ ꯊꯣꯛꯂꯛꯈꯤꯕ ꯂꯥꯟꯅ ꯃꯔꯝ ꯑꯣꯏꯔꯗꯨꯅ ꯆꯨꯔꯆꯥꯟꯄꯨꯔꯒꯤ ꯇꯣꯉꯥꯟ ꯇꯣꯉꯥꯟ ꯃꯐꯝꯗꯒꯤ ꯅꯨꯃꯤꯠ 46ꯅꯤ ꯆꯨꯞꯅ ꯂꯥꯟꯖꯦꯜꯂꯛꯈꯤꯕ ꯄꯤꯛꯂꯤꯕ ꯑꯉꯥꯡ ꯅꯨꯄꯥ ꯃꯆꯥ ꯑꯅꯤ, ꯅꯨꯄꯤ ꯃꯆꯥ ꯑꯅꯤ ꯌꯥꯎꯅ ꯃꯤꯑꯣꯏ 24 ꯉꯁꯤ ꯑꯁꯥꯝ ꯔꯥꯏꯐꯜꯁꯅ ꯆꯨꯔꯆꯥꯟꯄꯨꯔꯗꯒꯤ ꯃꯣꯏꯔꯥꯡ ꯐꯥꯎꯕ ꯍꯦꯂꯤꯀꯣꯞꯇꯔꯗ ꯍꯣꯟꯗꯣꯛꯈ꯭ꯔꯦ꯫ ꯑꯉꯥꯡ ꯌꯥꯎꯅ ꯃꯤꯑꯣꯏꯁꯤꯡ ꯑꯁꯤ ꯆꯨꯔꯆꯥꯟꯄꯨꯔꯗ ꯂꯩꯕ ꯃꯈꯣꯏ ꯃꯈꯣꯏꯒꯤ ꯌꯨꯝꯁꯤꯡ ꯇꯨꯝꯅ ꯃꯩ ꯊꯥꯗꯣꯛꯈꯤꯕꯗꯒꯤ ꯊꯋꯥꯏ ꯍꯤꯡꯅꯕꯒꯤꯗꯃꯛ ꯃꯅꯥꯛ ꯅꯛꯄ ARꯒꯤ ꯄꯣꯁꯠꯁꯤꯡꯗ ꯆꯦꯟꯁꯤꯟꯗꯨꯅ ꯉꯁꯤ ꯐꯥꯎꯕ ꯂꯩꯔꯛꯈꯤꯕꯅꯤ꯫ ꯑꯗꯨꯕꯨ ꯆꯨꯔꯆꯥꯟꯄꯨꯔ ꯇꯥꯎꯟ ꯌꯥꯎꯅ ꯗꯤꯁꯇ꯭ꯔꯤꯛ ꯑꯁꯤꯒꯤ ꯃꯐꯝ ꯑꯌꯥꯝꯕꯗ ꯈꯨꯠꯂꯥꯏ ꯄꯥꯏꯕ ꯌꯥꯎꯅ ꯀꯨꯀꯤ ꯐꯨꯔꯨꯞꯀꯤ ꯃꯤꯑꯣꯏꯁꯤꯡꯅ ꯗꯣꯃꯤꯅꯦꯁꯟ ꯇꯧꯗꯨꯅ ꯂꯩꯔꯛꯈꯤꯕꯗꯒꯤ ꯃꯈꯣꯏꯕꯨ ꯁꯥꯐꯒꯗꯕ ꯃꯐꯝꯗ ꯄꯨꯊꯣꯔꯛꯄ ꯐꯥꯎꯕꯗ ꯇꯤꯗꯤꯝ ꯂꯝꯕꯤꯗ ꯄꯨꯔꯛꯄ ꯌꯥꯗꯕꯗꯒꯤ ꯍꯦꯂꯤꯀꯣꯞꯇꯔꯅ ꯍꯣꯜꯂꯛꯈꯤꯕꯅꯤ ꯍꯥꯏꯔꯤ꯫ ꯃꯤꯑꯣꯏꯁꯤꯡ ꯑꯁꯤ ꯄꯨꯔꯛꯈꯤꯕ ꯍꯦꯂꯤꯀꯣꯞꯇꯔ ꯑꯗꯨ ꯉꯁꯤ ꯅꯨꯡꯊꯤꯜ ꯄꯨꯡ 2ꯒ ꯃꯤꯅꯤꯠ 35 ꯔꯣꯝ ꯇꯥꯔꯛꯄꯗ ꯃꯣꯏꯔꯥꯡꯒꯤ ꯉꯥꯡꯈꯂꯋꯥꯏꯗ ꯂꯩꯕ ꯍꯦꯂꯤꯄꯦꯗꯇ ꯊꯨꯡꯂꯛꯈꯤ꯫ ꯃꯤꯑꯣꯏꯁꯤꯡ ꯑꯁꯤ ꯊꯨꯡꯂꯕꯒ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯚꯤꯜ ꯄꯨꯂꯤꯁꯀ ꯈꯨꯠꯁꯝꯅꯗꯨꯅ ARꯗꯒꯤ ꯂꯧꯍꯧꯔꯕ ꯃꯇꯨꯡꯗ ꯃꯣꯏꯔꯥꯡ PSꯇ ꯄꯨꯔꯛꯈꯤ꯫ ꯑꯗꯨꯕꯨ ꯃꯈꯣꯏꯒꯤ ꯃꯅꯨꯡꯗꯒꯤ ꯃꯤꯑꯣꯏ 17ꯇꯤ ꯃꯈꯣꯏꯒꯤ ꯃꯔꯤ ꯃꯇꯥꯁꯤꯡꯒ ꯄꯥꯎ ꯐꯥꯎꯅꯔꯕ ꯃꯇꯨꯡꯗ ꯃꯈꯣꯏꯒꯤ ꯃꯅꯥꯛꯇ ꯂꯩꯒꯅꯤ ꯍꯥꯏꯔꯛꯄꯗꯒꯤ ꯈꯨꯠꯁꯤꯟꯅꯈ꯭ꯔꯒ ꯂꯦꯝꯍꯧꯔꯤꯕ ꯃꯤꯑꯣꯏ ꯇꯔꯦꯠꯅ ꯃꯣꯏꯔꯥꯡ ꯀꯣꯂꯦꯖꯇ ꯍꯥꯡꯂꯤꯕ ꯔꯤꯂꯤꯐ ꯀꯦꯝꯞꯇ ꯂꯩꯍꯟꯈ꯭ꯔꯦ ꯍꯥꯏꯔꯤ꯫ ꯑꯉꯥꯡ ꯃꯔꯤ ꯌꯥꯎꯅ ꯃꯤꯑꯣꯏ 24 ꯆꯨꯔꯆꯥꯟꯄꯨꯔꯒꯤ AR post ꯑꯃꯗꯒꯤ ꯃꯣꯏꯔꯥꯡ ꯇꯥꯟꯅ ꯄꯨꯔꯛꯈꯤꯕ ꯑꯁꯤꯗ ꯕꯤꯁꯅꯨꯄꯨꯔ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯁꯤꯚꯤꯜ ꯄꯨꯂꯤꯁꯅ ꯑꯆꯧꯕ ꯊꯧꯗꯥꯡ ꯂꯧꯈꯤ꯫ ꯃꯈꯣꯏ 24ꯃꯛ ꯃꯣꯏꯔꯥꯡ ꯌꯧꯔꯛꯄꯗ ꯁꯣꯔꯅꯦ ꯇꯥꯅ ꯍꯨꯟꯗꯣꯛꯆꯕ ꯐꯪꯖꯈꯤ ꯍꯥꯏꯔꯦꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯄ꯭ꯔꯥꯏꯝ ꯃꯤꯅꯤꯁꯇꯔꯒꯤ ꯃꯟ ꯀꯤ ꯕꯥꯠꯇ ꯃꯅꯤꯄꯨꯔꯒꯤ ꯋꯥꯐꯝ ꯑꯃꯠꯇ ꯄꯜꯂꯛꯈꯤꯗ꯭ꯔꯦ꯫ ꯈꯣꯏꯁꯥꯎꯅꯔꯕ ꯃꯤꯌꯥꯝꯅ ꯔꯦꯗꯤꯑꯣꯁꯤꯡ ꯁꯤꯡꯀꯨꯞ ꯁꯥꯅ ꯊꯨꯒꯥꯏꯈ꯭ꯔꯦ, ꯃꯩ ꯊꯥꯈ꯭ꯔꯦ꯫ ꯅꯔꯦꯟꯗ꯭ꯔ ꯃꯣꯗꯤꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯛꯄꯗꯒꯤ ꯑꯣꯛꯇꯣꯕꯔ 3, ꯏꯪ 2014ꯗꯒꯤ ꯊꯥ ꯈꯨꯗꯤꯡꯒꯤ ꯑꯔꯣꯏꯕ ꯅꯣꯡꯃꯥꯏꯖꯤꯡ ꯅꯨꯃꯤꯠꯇ ꯂꯦꯞꯇꯅ ꯑꯣꯜ ꯏꯟꯗꯤꯌꯥ ꯔꯦꯗꯤꯑꯣꯒꯤ ꯈꯨꯠꯊꯥꯡꯗ ꯐꯣꯡꯗꯣꯔꯛꯈꯤꯕ ꯃꯍꯥꯛꯀꯤ ꯄꯨꯛꯅꯤꯡꯒꯤ ꯋꯥ ꯃꯟ ꯀꯤ ꯕꯥꯠ ꯆꯠꯂꯤꯕ ꯊꯥ ꯑꯁꯤꯒꯤ 25 ꯑꯔꯣꯏꯕ ꯅꯣꯡꯃꯥꯏꯖꯤꯡ ꯅꯨꯃꯤꯠꯇ ꯐꯣꯡꯗꯣꯛꯀꯗꯕꯗꯨ ꯃꯍꯥꯛ ꯊꯥ ꯑꯁꯤꯒꯤ 21ꯗꯒꯤ USAꯗ ꯆꯠꯀꯗꯕ ꯃꯔꯝꯅ ꯅꯨꯃꯤꯠ 6ꯅꯤ ꯉꯟꯈꯠꯅ ꯉꯁꯤ 102ꯁꯨꯕ ꯑꯣꯏꯅ ꯐꯣꯡꯗꯣꯔꯛꯈꯤꯕꯗ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯋꯥꯍꯩ ꯑꯃꯠꯇ ꯐꯥꯎꯕ ꯄꯜꯂꯛꯇ꯭ꯔꯦ ꯍꯥꯏꯔꯗꯨꯅ ꯈꯣꯏꯁꯥꯎꯅꯔꯕ ꯃꯤꯌꯥꯝꯅ ꯔꯦꯗꯤꯑꯣꯁꯤꯡ ꯁꯤꯡꯀꯨꯞ ꯁꯥꯅ ꯊꯨꯒꯥꯏꯕꯒ ꯂꯣꯏꯅꯅ ꯄꯦꯟꯗꯕ ꯈꯣꯜꯂꯥꯎꯁꯤꯡ ꯂꯥꯎꯔꯗꯨꯅ ꯃꯩ ꯊꯥꯗꯨꯅ ꯄ꯭ꯔꯣꯇꯦꯁ ꯇꯧꯈ꯭ꯔꯦ꯫ ꯃꯟ ꯀꯤ ꯕꯥꯠꯀꯤ ꯃꯥꯌꯣꯛꯇ ꯉꯁꯤ ꯆꯪꯁꯤꯟꯈꯤꯕ ꯃꯤꯌꯥꯝꯒꯤ ꯈꯣꯡꯖꯪꯁꯤꯡꯒꯤ ꯃꯅꯨꯡꯗ ꯊꯧꯔꯝ ꯑꯁꯤꯗ ꯄ꯭ꯔꯥꯏꯝ ꯃꯤꯅꯤꯁꯇꯔꯅ ꯐꯣꯡꯗꯣꯔꯛꯈꯤꯕ ꯃꯍꯥꯛꯀꯤ ꯄꯨꯛꯅꯤꯡꯒꯤ ꯋꯥ ꯍꯦꯛ ꯇꯥꯕ ꯂꯣꯏꯕꯒ NH 102 Imphal ꯃꯣꯔꯦ ꯂꯝꯕꯤ ꯄꯔꯤꯡꯒꯤ ꯁꯤꯡꯖꯃꯩ ꯀꯩꯊꯦꯜ ꯃꯅꯥꯛꯀꯤ ꯊꯣꯡꯈꯣꯡꯗ ꯃꯁꯤꯡ ꯌꯥꯝꯂꯕ ꯅꯨꯄꯥ ꯅꯨꯄꯤꯁꯤꯡ ꯊꯣꯛꯂꯛꯇꯨꯅ ꯔꯦꯗꯤꯑꯣꯁꯤꯡ ꯄꯨꯊꯣꯔꯛꯂꯒ ꯀꯣꯏꯂꯥꯁ ꯃꯊꯛꯇ ꯊꯥꯗꯗꯨꯅ ꯁꯤꯡꯀꯨꯞ ꯁꯥꯅ ꯊꯨꯒꯥꯏꯈꯤ꯫ ꯃꯤꯌꯥꯝꯅ ꯈꯣꯡꯖꯪ ꯑꯁꯤ ꯆꯠꯊꯈꯤꯕꯗ BJPꯒꯤ ꯂꯩꯉꯥꯛ ꯄꯥꯝꯗ꯭ꯔꯦ, ꯃꯟ ꯀꯤ ꯕꯥꯠ ꯇꯥꯅꯤꯡꯗ꯭ꯔꯦ ꯍꯥꯏꯕ ꯈꯣꯜꯂꯥꯎꯁꯤꯡ ꯂꯥꯎꯈꯤ꯫ ꯑꯃꯔꯣꯝꯗ ꯀꯛꯆꯤꯡ ꯀꯩꯊꯦꯜꯗꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯄꯨꯛꯅꯤꯡꯒꯤ ꯋꯥ ꯇꯥꯅꯤꯡꯗ꯭ꯔꯦ ꯍꯥꯏꯗꯨꯅ ꯃꯤꯌꯥꯝꯅ ꯔꯦꯗꯤꯑꯣꯁꯤꯡ ꯄꯨꯂꯞ ꯄꯥꯏꯁꯤꯜꯂꯒ ꯄꯦꯟꯗꯕ ꯈꯣꯜꯂꯥꯎꯁꯤꯡ ꯂꯥꯎꯔꯗꯨꯅ ꯃꯩ ꯊꯥꯕꯒꯤ ꯈꯣꯡꯖꯪ ꯆꯪꯁꯤꯟꯈ꯭ꯔꯦ꯫ ꯈꯣꯡꯖꯪ ꯑꯁꯤꯗ ꯁꯔꯨꯛ ꯌꯥꯈꯤꯕꯤ ꯀꯨꯀꯤ ꯃꯤꯂꯤꯇꯦꯟꯠꯁꯤꯡꯅ ꯃꯌꯨꯝ ꯃꯀꯩ ꯃꯩ ꯊꯥꯗꯣꯛꯄꯤꯈꯤꯕꯗꯒꯤ ꯂꯥꯟꯖꯦꯟꯅꯔꯛꯇꯨꯅ ꯀꯛꯆꯤꯡꯒꯤ ꯔꯤꯂꯤꯐ ꯀꯦꯝꯞ ꯑꯃꯗ ꯆꯪꯖꯐꯝ ꯂꯧꯗꯨꯅ ꯂꯩꯔꯤꯕꯤ ꯁꯦꯔꯧ ꯃꯈꯥ ꯂꯩꯀꯥꯏꯗꯒꯤ ꯃꯥꯏꯕꯝ ꯕꯤꯗ꯭ꯌꯥꯔꯥꯅꯤ ꯂꯩꯃ ꯀꯧꯕꯤ ꯅꯨꯄꯤ ꯑꯃꯅ ꯐꯣꯡꯗꯣꯔꯛꯈꯤꯕꯗ, ꯀꯨꯀꯤ ꯃꯤꯂꯤꯇꯦꯟꯠꯁꯤꯡꯅ ꯃꯤꯆꯝ ꯃꯤꯌꯥꯝ ꯍꯥꯠꯄ ꯑꯃꯗꯤ ꯌꯨꯝ ꯃꯩ ꯊꯥꯕꯒꯤ ꯊꯧꯑꯣꯡ ꯆꯠꯊꯔꯛꯄ ꯊꯥ ꯑꯃ ꯃꯈꯥꯏ ꯍꯦꯜꯂꯛꯂꯦ꯫ ꯂꯥꯟ ꯑꯁꯤꯗ ꯌꯨꯝ ꯀꯩ ꯃꯩ ꯊꯥꯕꯤꯈ꯭ꯔꯕ ꯑꯩꯈꯣꯏ ꯍꯧꯖꯤꯛ ꯀꯗꯥꯏꯗ ꯂꯩꯔꯨꯒꯗꯧꯔꯤ ꯍꯪꯂꯗꯨꯅ, ꯑꯁꯤꯒꯨꯝꯕ ꯀꯌꯥ ꯑꯁꯤꯅ ꯀꯨꯀꯤ ꯃꯤꯂꯤꯇꯦꯟꯠꯁꯤꯡꯒꯤ ꯁꯨ ꯍꯟꯗꯣꯛꯎ, ꯃꯅꯤꯄꯨꯔꯗ ꯇꯪꯗꯨ ꯂꯩꯇꯥꯕ ꯄꯨꯔꯛꯎ, ꯃꯤꯆꯝ ꯃꯤꯌꯥꯝꯒꯤ ꯄꯨꯟꯁꯤ ꯑꯃꯁꯨꯡ ꯂꯟ ꯊꯨꯝ ꯀꯜꯂꯨ ꯍꯥꯏꯕꯅꯆꯤꯡꯕ ꯈꯣꯜꯂꯥꯎ ꯀꯌꯥ ꯂꯥꯎꯔꯕ ꯐꯥꯎꯕꯗ ꯄ꯭ꯔꯥꯏꯝ ꯃꯤꯅꯤꯁꯇꯔꯅ ꯃꯍꯥꯛꯀꯤ ꯄꯨꯛꯅꯤꯡꯒꯤ ꯋꯥꯗ ꯋꯥꯍꯩ ꯑꯃꯠꯇ ꯐꯥꯎꯕ ꯍꯥꯏꯗꯅ ꯇꯨꯃꯤꯟꯅ ꯂꯩꯁꯤꯟꯕꯒꯤ ꯊꯧꯑꯣꯡ ꯑꯁꯤ ꯁꯨꯡꯌꯥ ꯌꯥꯅꯤꯡꯗꯦ꯫ ꯃꯤꯌꯥꯝꯒꯤ ꯋꯥꯀꯠ ꯇꯥꯕꯤꯗ꯭ꯔꯒ ꯃꯍꯥꯛꯀꯤ ꯄꯨꯛꯅꯤꯡꯒꯤ ꯋꯥ ꯑꯩꯈꯣꯏꯅ ꯇꯥꯐꯝ ꯁꯨꯡꯊꯣꯛ ꯊꯣꯛꯇꯦ ꯍꯥꯏꯔꯛꯈꯤ꯫ ꯑꯃꯁꯨꯡ ꯈꯣꯡꯖꯪꯁꯤꯗ ꯁꯔꯨꯛ ꯌꯥꯈꯤꯕꯁꯤꯡꯅ ꯄꯨꯛꯅꯤꯡꯒꯤ ꯋꯥ ꯇꯥꯅꯤꯡꯗꯦ, ꯀꯨꯀꯤ ꯃꯤꯂꯤꯇꯦꯟꯠꯁꯤꯡꯒꯤ ꯁꯨ ꯂꯧꯊꯣꯛꯎ, ꯑꯩꯈꯣꯏ ꯂꯥꯟ ꯄꯥꯝꯗꯦ, ꯇꯪꯗꯨ ꯂꯩꯇꯥꯅ ꯍꯤꯡꯕ ꯄꯥꯝꯃꯤ ꯍꯥꯏꯕꯅꯆꯤꯡꯕ ꯈꯣꯜꯂꯥꯎꯁꯤꯡ ꯂꯥꯎꯈꯤ꯫ ꯄ꯭ꯔꯥꯏꯝ ꯃꯤꯅꯤꯁꯇꯔꯒꯤ ꯃꯟ ꯀꯤ ꯕꯥꯠꯀꯤ ꯃꯇꯥꯡꯗ ꯇ꯭ꯔꯤꯅꯥꯃꯨꯜ ꯀꯣꯡꯒ꯭ꯔꯦꯁꯀꯤ MP ꯃꯍꯨꯋꯥ ꯃꯣꯏꯇ꯭ꯔꯥꯅ ꯃꯍꯥꯛꯀꯤ ꯇ꯭ꯋꯤꯇꯔꯗ ꯃꯟ ꯀꯤ ꯕꯥꯠ ꯑꯁꯤ ꯍꯧꯖꯤꯛꯇꯤ ꯃꯅꯤꯄꯨꯔꯒꯤ ꯕꯥꯠ ꯑꯣꯏꯐꯝ ꯊꯣꯛꯂꯦ ꯍꯥꯏꯅꯁꯨ ꯐꯣꯡꯗꯣꯔꯛꯈꯤ꯫ ꯑꯗꯨꯒ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯔꯒꯦꯅꯁꯨ ꯇ꯭ꯋꯤꯇꯔꯗ ꯐꯣꯡꯗꯣꯔꯛꯄ ꯋꯥꯐꯝ ꯑꯃꯗ, ꯅꯍꯥꯛꯀꯤ ꯃꯟ ꯀꯤ ꯕꯥꯠꯇ ꯏꯍꯥꯟ ꯍꯥꯟꯅ ꯃꯅꯤꯄꯨꯔꯒꯤ ꯕꯥꯠ ꯌꯥꯎꯍꯟꯒꯗꯕꯅꯤ ꯍꯥꯏꯅ ꯐꯣꯡꯗꯣꯔꯛꯈꯤꯕꯒ ꯂꯣꯏꯅꯅ, ꯃꯅꯤꯄꯨꯔꯕꯨ ꯅꯍꯥꯛꯀꯤ ꯂꯩꯉꯥꯛꯅ ꯏꯟꯗꯤꯌꯥꯒꯤ ꯁꯔꯨꯛ ꯑꯃꯅꯤ ꯍꯥꯏꯅ ꯈꯟꯗ꯭ꯔꯦ, ꯊꯧꯑꯣꯡ ꯑꯁꯤꯗ ꯌꯥꯅꯤꯡꯗꯦ ꯍꯥꯏꯈꯤ꯫ ꯂꯣꯏꯅꯅ ꯁꯦꯟꯇꯔꯅ ꯃꯅꯤꯄꯨꯔꯒꯤ ꯐꯤꯕꯝ ꯂꯥꯛꯁꯤꯟꯅꯅꯕ ꯑꯣꯜ ꯄꯥꯔꯇꯤ ꯗꯦꯂꯤꯒꯦꯁꯟ ꯑꯃ ꯊꯥꯒꯗꯕꯅꯤ ꯍꯥꯏꯅꯁꯨ ꯃꯈꯥ ꯇꯥꯅ ꯐꯣꯡꯗꯣꯛꯈꯤ ꯍꯥꯏꯅꯁꯨ ꯄꯥꯎ ꯑꯁꯤꯗ ꯄꯜꯂꯛꯂꯤ꯫ ꯃꯈꯥ ꯆꯠꯊꯔꯛꯈꯤꯕ ꯑꯣꯏꯅ ꯑꯇꯣꯞꯄ ꯄꯥꯎ ꯑꯃꯅ, ꯈꯥꯃꯦꯟꯂꯣꯛ ꯂꯥꯟꯐꯝꯗ ꯊꯋꯥꯏ ꯀꯠꯈꯤꯕ ꯈꯨꯟꯖꯥ ꯃꯥꯄꯟꯒꯤ ꯃꯉꯥꯅꯤ ꯂꯩꯍꯨꯟ ꯊꯧꯔꯝ ꯄꯥꯡꯊꯣꯛꯈ꯭ꯔꯦ꯫ ꯒꯦꯜꯖꯪꯒ ꯀꯥꯡꯆꯨꯞꯀꯤ ꯃꯔꯛꯇ ꯅꯣꯡꯃꯩ ꯀꯥꯞꯅꯈ꯭ꯔꯦ꯫ ꯃꯅꯤꯄꯨꯔꯗꯒꯤ ꯇꯣꯉꯥꯟꯕ ꯑꯦꯗꯃꯤꯅꯤꯁꯇ꯭ꯔꯦꯁꯟ ꯇꯥꯜꯂꯛꯈꯤꯕꯁꯤꯡꯅ ꯃꯊꯧ ꯁꯪꯂꯕ ꯀꯨꯀꯤ ꯃꯤꯂꯤꯇꯦꯟꯠꯁ ꯅꯥꯔꯀꯣ ꯇꯦꯔꯣꯔꯤꯁꯠꯁꯤꯡꯅ ꯃꯅꯤꯄꯨꯔ ꯊꯨꯒꯥꯏꯅꯕ ꯍꯣꯠꯅꯔꯛꯄꯒꯤ ꯃꯥꯌꯣꯛꯇ ꯁ꯭ꯇꯦꯠ ꯑꯁꯤꯒꯤ ꯑꯄꯨꯟꯕꯒꯤ ꯁꯛꯇꯝ ꯑꯃꯁꯨꯡ ꯉꯝꯈꯩ ꯀꯥꯏꯍꯟꯕ ꯌꯥꯔꯣꯏ ꯍꯥꯏꯗꯨꯅ ꯂꯥꯟꯊꯦꯡꯅꯈꯤꯕ ꯊꯥ ꯑꯁꯤꯒꯤ 14ꯒꯤ ꯈꯥꯃꯦꯟꯂꯣꯛ ꯂꯥꯟꯐꯝꯗ ꯊꯋꯥꯏ ꯀꯠꯈꯤꯕ ꯈꯨꯟꯖꯥ ꯃꯥꯄꯟꯒꯤ ꯃꯉꯥꯅꯤ ꯂꯩꯍꯨꯟ ꯇꯝꯕꯒꯤ ꯊꯧꯔꯝ ꯉꯁꯤ ꯄꯥꯡꯊꯣꯛꯇꯨꯅ ꯃꯤꯌꯥꯝꯅ ꯃꯤꯠꯀꯤ ꯄꯤꯒ ꯂꯣꯏꯅꯅ ꯑꯊꯧꯕꯁꯤꯡꯒꯤ ꯃꯐꯝꯗ ꯍꯩꯀꯠ ꯂꯩꯀꯠ ꯇꯝꯈ꯭ꯔꯦ꯫ ꯂꯝꯗꯝ ꯑꯁꯤꯗ ꯂꯩꯈꯤꯗ꯭ꯔꯕ ꯈꯨꯟꯖꯥꯁꯤꯡꯗꯤ ꯈꯨꯔꯥꯏ ꯀꯣꯡꯄꯥꯜ ꯅꯤꯡꯊꯧꯕꯨꯡ ꯂꯩꯀꯥꯏꯗꯒꯤ ꯔꯥꯖꯀꯨꯃꯥꯔ ꯄ꯭ꯔꯁꯥꯟꯇ, ꯆꯍꯤ 28, ꯑꯄꯣꯛꯄ RK ꯇꯝꯅꯤ꯫ ꯏꯊꯝ ꯅꯨꯡꯒꯣꯏ ꯑꯋꯥꯡ ꯂꯩꯀꯥꯏꯗꯒꯤ ꯀꯣꯟꯖꯦꯡꯕꯝ ꯁꯪꯀꯔ, ꯆꯍꯤ 25, ꯑꯄꯣꯛꯄ K ꯁꯃꯉꯧ, ꯄꯥꯡꯒꯩ ꯋꯥꯏꯇꯣꯟ ꯂꯝꯈꯥꯏꯗꯒꯤ ꯍꯧꯕꯤꯖꯝ ꯁꯣꯃꯦꯟ ꯀꯨꯃꯥꯔ, ꯆꯍꯤ 33, ꯑꯄꯣꯛꯄ ꯍꯩꯆꯥꯎꯕ, ꯑꯣꯛꯁꯨꯗꯒꯤ ꯃꯣꯏꯔꯥꯡꯊꯦꯝ ꯍꯦꯃꯟ, ꯆꯍꯤ 34, ꯑꯄꯣꯛꯄ M ꯂꯦꯂꯥ, ꯂꯩꯃꯈꯣꯡ ꯃꯄꯥꯜꯗꯒꯤ ꯇꯦꯂꯦꯝ ꯊꯣꯏꯊꯣꯏ, ꯆꯍꯤ 28, ꯑꯄꯣꯛꯄꯇꯤ ꯁꯨꯔꯖꯤꯠ, ꯀꯣꯡꯄꯥꯜ ꯅꯤꯡꯊꯧꯕꯨꯡ ꯂꯩꯀꯥꯏꯗꯒꯤ ꯂꯩꯁ꯭ꯔꯝ ꯅꯔꯦꯟꯗ꯭ꯔ ꯅꯥꯎꯊꯣꯏꯕ, ꯆꯍꯤ 32, ꯑꯄꯣꯛꯄ ꯑꯦꯟ ꯍꯦꯟꯅꯈꯤ꯫ ꯀꯪꯂꯥ ꯁꯪꯒꯣꯝꯁꯪꯗꯒꯤ ꯂꯩꯁ꯭ꯔꯝ ꯕꯤꯀ꯭ꯔꯝꯆꯟꯗ꯭ꯔ ꯃꯊꯥꯏ, ꯆꯍꯤ 33, ꯑꯄꯣꯛꯄ ꯑꯦꯜ ꯃꯦꯘꯅꯤ꯫ ꯑꯃꯁꯨꯡ ꯉꯁꯤꯒꯤ ꯑꯊꯧꯕ ꯃꯥꯄꯟꯅꯤꯒꯤ ꯃꯉꯥꯅꯤ ꯂꯩꯍꯨꯟ ꯇꯝꯕꯒꯤ ꯊꯧꯔꯝ ꯑꯁꯤ ꯅꯣꯡꯁꯨꯝ ꯈꯨꯜꯗ ꯄꯨꯟꯅ ꯄꯥꯡꯊꯣꯛꯈꯤꯕꯅꯤ꯫ ꯄꯟꯕ ꯌꯥꯕꯗꯤ ꯀꯨꯀꯤ ꯃꯤꯂꯤꯇꯦꯟꯠꯁꯤꯡꯅ ꯈꯦꯃꯦꯂꯣ ꯈꯨꯜꯗ ꯂꯥꯟꯗꯥꯔꯛꯄꯗꯒꯤ ꯈꯨꯜ ꯑꯁꯤꯒꯤ ꯃꯤꯌꯥꯝ ꯀꯟꯅꯅꯕ ꯃꯥꯌꯣꯛꯅꯗꯨꯅ ꯆꯔꯆ ꯑꯃꯒꯤ ꯃꯅꯨꯡꯗ ꯆꯪꯁꯤꯟꯗꯨꯅ ꯁꯦꯝ ꯁꯥꯔꯤꯉꯩꯗ ꯀꯨꯀꯤ ꯃꯤꯂꯤꯇꯦꯟꯠꯁꯤꯡꯅ ꯂꯦꯊꯣꯠ ꯕꯣꯝ ꯑꯃꯁꯨꯡ ꯑꯐꯕ ꯃꯈꯜꯒꯤ ꯈꯨꯠꯂꯥꯏꯁꯤꯡ ꯁꯤꯖꯤꯟꯅꯗꯨꯅ ꯑꯦꯇꯦꯛ ꯆꯠꯊꯔꯛꯈꯤꯕꯗ ꯊꯧꯗꯣꯛ ꯊꯣꯛꯐꯝꯗ ꯂꯩꯈꯤꯗꯕꯅꯤ꯫ ꯑꯃꯔꯣꯝꯗ ꯍꯥꯟꯅꯁꯨ ꯊꯦꯡꯊꯥꯡ ꯈꯔꯗ ꯀꯨꯀꯤ ꯃꯤꯂꯤꯇꯦꯟꯠꯁꯤꯡꯒ ꯈꯨꯠ ꯊꯣꯛꯅꯈ꯭ꯔꯕ ꯃꯇꯨꯡꯗ ꯉꯔꯥꯡ ꯅꯨꯃꯤꯗꯥꯡ ꯄꯨꯡ 11ꯒꯤ ꯃꯤꯅꯤꯠ 30ꯔꯣꯝ ꯇꯥꯔꯛꯄꯗ ꯀꯥꯡꯆꯨꯞ ꯆꯤꯡꯈꯣꯡꯒꯤ ꯃꯊꯛꯇ ꯂꯩꯕ ꯒꯦꯜꯖꯪꯔꯣꯝꯗꯒꯤ ꯀꯨꯀꯤ ꯂꯥꯜꯍꯧꯕꯁꯤꯡꯅ ꯅꯣꯡꯃꯩ ꯀꯥꯞꯊꯔꯛꯄꯗꯒꯤ ꯈꯨꯜ ꯉꯥꯛꯂꯤꯕ ꯚꯣꯂꯟꯇꯤꯌꯔꯁꯤꯡꯒꯤ ꯃꯥꯏꯀꯩꯗꯒꯤꯁꯨ ꯈꯨꯠ ꯍꯟꯗꯨꯅ ꯀꯥꯞꯅꯈ꯭ꯔꯦ ꯍꯥꯏꯔꯤ꯫ ꯑꯗꯨꯒ ꯉꯁꯤ ꯅꯨꯡꯊꯤꯜ ꯄꯨꯡ 1ꯔꯣꯝ ꯇꯥꯔꯛꯄꯗꯁꯨ ꯒꯦꯜꯖꯪ ꯀꯨꯀꯤ ꯈꯨꯜꯒꯤ ꯕꯪꯀꯔꯗꯒꯤ ꯀꯨꯀꯤ ꯃꯤꯂꯤꯇꯦꯟꯠꯁꯤꯡꯅ ꯀꯥꯡꯆꯨꯞ ꯇꯝꯅ ꯅꯣꯡꯃꯩ ꯔꯥꯎꯟ ꯑꯍꯨꯝꯈꯛꯁꯨ ꯀꯥꯞꯂꯛꯈꯤ ꯍꯥꯏꯔꯤ꯫ ꯑꯗꯨꯃꯥꯏꯅꯃꯛ ꯀꯥꯡꯆꯨꯞ ꯑꯃꯁꯨꯡ ꯑꯀꯣꯏꯕꯗ ꯗꯤꯄ꯭ꯂꯣꯏ ꯇꯧꯔꯤꯕ ꯁꯦꯟꯇ꯭ꯔꯦꯜ ꯑꯃꯁꯨꯡ ꯁ꯭ꯇꯦꯠ ꯐꯣꯔꯁꯁꯤꯡꯒꯤ ꯃꯥꯏꯀꯩꯗꯒꯤꯗꯤ ꯈꯨꯠ ꯍꯟꯗꯨꯅ ꯀꯥꯞꯈꯤꯗꯦ ꯍꯥꯏꯔꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯑꯃꯤꯠ ꯁꯥꯍ ꯑꯃꯁꯨꯡ ꯑꯦꯟ ꯕꯤꯔꯦꯟꯒꯤ ꯃꯤꯇꯝꯁꯤꯡ ꯃꯩ ꯊꯥꯈ꯭ꯔꯦ꯫ ꯀꯣꯀꯣꯃꯤꯅ ꯃꯥꯡꯖꯧꯅꯅ ꯂꯧꯊꯣꯛꯈꯤꯕꯒꯤ ꯃꯇꯨꯡ ꯏꯟꯅ ꯉꯔꯥꯡ ꯅꯨꯃꯤꯗꯥꯡ ꯄꯨꯡ 7ꯇꯒꯤ 8 ꯐꯥꯎꯕ ꯃꯤꯇꯩꯁꯤꯡꯅ ꯈꯨꯟꯗꯥꯕ ꯃꯥꯂꯦꯝꯒꯤ ꯃꯐꯝ ꯄꯨꯝꯅꯃꯛꯇ ꯃꯩꯔꯥ ꯄꯥꯏꯗꯨꯅ ꯑꯃꯁꯨꯡ ꯇꯣꯉꯥꯟ ꯇꯣꯉꯥꯟꯕ ꯈꯣꯜꯂꯥꯎꯁꯤꯡ ꯂꯥꯎꯗꯨꯅ ꯆꯪꯁꯤꯟꯈꯤꯕ ꯈꯣꯡꯖꯪꯒꯤ ꯃꯅꯨꯡ ꯆꯟꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯍꯣꯝ ꯃꯤꯅꯤꯁꯇꯔ ꯑꯃꯤꯠ ꯁꯥꯍ ꯑꯃꯗꯤ ꯆꯤꯐ ꯃꯤꯅꯤꯁꯇꯔ ꯑꯦꯟ ꯕꯤꯔꯦꯟꯒꯤ ꯃꯤꯇꯝꯁꯤꯡ ꯃꯩ ꯊꯥꯈ꯭ꯔꯦ꯫ ꯂꯨꯆꯤꯡꯕ ꯑꯍꯨꯝꯒꯤ ꯃꯤꯇꯝ ꯃꯩ ꯊꯥꯕꯒꯤ ꯈꯣꯡꯖꯪꯗ ꯁꯔꯨꯛ ꯌꯥꯈꯤꯕꯁꯤꯡꯅ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ, ꯃꯅꯤꯄꯨꯔꯒꯤ ꯅꯥꯔꯀꯣ ꯇꯦꯔꯣꯔꯤꯖꯝ ꯃꯨꯊꯠꯀꯗꯕꯅꯤ, ꯀꯨꯀꯤ ꯃꯤꯂꯤꯇꯦꯟꯠꯁꯤꯡꯒꯤꯁꯨ ꯂꯧꯊꯣꯛꯎ, ꯃꯅꯤꯄꯨꯔꯗ ꯏꯪ ꯇꯞꯄ ꯍꯟꯖꯤꯟꯍꯜꯂꯨ, ꯂꯣꯡ ꯂꯤꯚ ꯃꯅꯤꯄꯨꯔ, ꯃꯅꯤꯄꯨꯔ ꯏꯃꯥꯅ ꯌꯥꯏꯐꯔꯦ ꯍꯥꯏꯅ ꯊꯥꯕ ꯄ꯭ꯂꯦꯀꯥꯔꯗꯁꯤꯡ ꯄꯥꯏꯈꯤꯕꯒ ꯂꯣꯏꯅꯅ ꯍ꯭ꯌꯨꯃꯦꯟ ꯆꯦꯟꯁꯨ ꯁꯦꯝꯗꯨꯅ ꯄ꯭ꯂꯦꯀꯥꯔꯗ ꯏꯔꯤꯕ ꯋꯥꯍꯩꯁꯤꯡ ꯑꯁꯤꯃꯛ ꯈꯣꯜꯂꯥꯎ ꯑꯣꯏꯅ ꯂꯥꯎꯈꯤ꯫ ꯈꯣꯡꯖꯪ ꯑꯁꯤ ꯊꯧꯕꯥꯜ ꯂꯩꯁꯪꯊꯦꯝ, ꯑꯋꯥꯡ ꯂꯩꯀꯥꯏ ꯌꯨꯊ ꯁꯦꯟꯇꯔ, ꯀꯦꯂꯤꯃꯈꯣꯡ ꯑꯃꯗꯤ ꯀꯦꯂꯤꯃꯈꯣꯡ ꯋꯨꯃꯦꯟꯁ ꯗꯤꯕꯂꯞꯃꯦꯟ ꯑꯦꯁꯣꯁꯤꯌꯦꯁꯟꯅ ꯁꯤꯟꯗꯨꯅ ꯂꯥꯏꯁꯪꯊꯦꯝ ꯀꯦꯂꯤꯃꯈꯣꯡꯒꯤ ꯅꯥꯛ ꯒꯦꯠꯇ ꯈꯣꯜꯂꯥꯎꯁꯤꯡ ꯂꯥꯎꯗꯨꯅ ꯆꯪꯁꯤꯟꯈꯤꯕꯅꯤ꯫ ꯄꯤꯁ ꯑꯦꯟ ꯔꯤꯂꯤꯐ ꯀꯃꯤꯇꯤ ꯈꯦꯛꯃꯟꯅꯁꯨ ꯁꯤꯟꯗꯨꯅ ꯈꯦꯛꯃꯟꯒꯤ ꯂꯝꯕꯤ ꯅꯥꯛ ꯒꯦꯠꯇ ꯂꯦꯞꯇꯨꯅ ꯈꯣꯜꯂꯥꯎ ꯀꯌꯥꯁꯨ ꯂꯥꯎꯈꯤ꯫ ꯑꯗꯨꯒ ꯄꯤꯄꯜꯁ ꯑꯦꯛꯁꯟ ꯀꯃꯤꯇꯤ ꯈꯥꯉꯕꯣꯛ ꯑꯃꯗꯤ ꯑꯄꯨꯟꯕ ꯃꯩꯔꯥ ꯄꯥꯏꯕꯤ ꯂꯨꯞ ꯈꯥꯉꯕꯣꯛꯅꯁꯨ ꯁꯤꯟꯗꯨꯅ ꯏꯝꯐꯥꯜ ꯃꯣꯔꯦ ꯂꯝꯕꯤ ꯄꯔꯤꯡꯒꯤ ꯈꯥꯉꯕꯣꯛ ꯃꯁꯪꯗ ꯃꯤꯑꯣꯏ ꯂꯤꯁꯤꯡ ꯀꯌꯥꯅ ꯈꯨꯠꯇ ꯃꯩꯔꯥ ꯄꯥꯏꯗꯨꯅ ꯍ꯭ꯌꯨꯃꯦꯟ ꯆꯦꯟ ꯁꯦꯝꯗꯨꯅ ꯈꯣꯜꯂꯥꯎꯁꯤꯡ ꯂꯥꯎꯈꯤ꯫ ꯏꯐꯤꯖꯤ ꯃꯩ ꯊꯥꯕꯒꯤ ꯈꯣꯡꯖꯪ ꯑꯁꯤꯅ ꯆꯔꯥꯡꯄꯥꯠ ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯆꯔꯥꯡꯄꯥꯠ ꯄꯔꯤꯡꯗ ꯈꯣꯡꯖꯪ ꯆꯪꯁꯤꯟꯈꯤꯕꯒ ꯂꯣꯏꯅꯅ ꯈꯣꯜꯂꯥꯎꯁꯤꯡ ꯂꯥꯎꯗꯨꯅ ꯆꯠꯊꯈꯤꯕꯅꯤ꯫ ꯈꯣꯡꯖꯪ ꯑꯁꯤꯗ ꯁꯔꯨꯛ ꯌꯥꯈꯤꯕꯁꯤꯡꯒꯤ ꯃꯅꯨꯡꯗ ꯎꯌꯦꯜ ꯋꯥꯡꯕꯜ ꯃꯩꯔꯥ ꯄꯥꯏꯕꯤ ꯂꯨꯞ ꯑꯃꯁꯨꯡ ꯀ꯭ꯂꯕꯁꯤꯡ, ꯁꯦꯝꯒꯠ ꯁꯥꯒꯠ ꯂꯨꯞ, ꯊꯧꯕꯥꯜ ꯅꯤꯉꯣꯝꯕꯝ ꯊꯣꯡꯖꯨ ꯂꯩꯀꯥꯏ, ꯋꯥꯡꯈꯦꯝ ꯌꯨꯊ ꯀ꯭ꯂꯕ ꯑꯃꯗꯤ ꯃꯩꯔꯥ ꯄꯥꯏꯕꯤꯁꯤꯡ ꯌꯥꯎꯈꯤ꯫ ꯈꯣꯡꯖꯪ ꯆꯪꯁꯤꯟꯈꯤꯕ ꯃꯐꯝꯁꯤꯡꯗꯅ ꯊꯧꯕꯥꯜ ꯃꯦꯂꯥ ꯒ꯭ꯔꯥꯎꯟ, ꯋꯥꯡꯃ ꯇꯥꯕ ꯃꯊꯛ ꯑꯃꯗꯤ ꯃꯈꯥ, ꯊꯧꯕꯥꯜ ꯇꯣꯡꯖꯦꯡ, ꯊꯧꯕꯥꯜ ꯎꯈ꯭ꯔꯝ, ꯊꯧꯕꯥꯜ ꯀꯤꯌꯥꯝ ꯂꯧꯊꯥ, ꯃꯅꯤꯡ ꯃꯃꯥꯡ, ꯀꯤꯌꯥꯝ ꯁꯤꯐꯥꯏ, ꯕꯥꯕꯨ ꯀꯩꯊꯦꯜ, ꯈꯣꯡ ꯑꯍꯥꯟꯕꯤ, ꯋꯥꯏꯊꯧ ꯌꯥꯏꯔꯤꯄꯣꯛ, ꯕꯤꯁꯅꯨ ꯅꯍꯥ, ꯌꯥꯏꯔꯤꯄꯣꯛ ꯀꯦꯀ꯭ꯔꯨ, ꯕꯥꯃꯣꯟ ꯂꯩꯀꯥꯏ, ꯈꯣꯏꯔꯣꯝ ꯊꯧꯕꯥꯜ ꯈꯦꯇ꯭ꯔꯤ ꯂꯩꯀꯥꯏ, ꯈꯣꯡꯖꯣꯝ ꯋꯥꯡꯖꯤꯡ ꯈꯥꯉꯕꯣꯛ, ꯂꯝꯂꯣꯡ ꯂꯥꯏꯁꯪꯊꯦꯝ, ꯈꯣꯡ ꯃꯅꯨꯡ ꯊꯧꯕꯥꯜ ꯑꯊꯣꯛꯄꯝ, ꯀꯛꯆꯤꯡ ꯀꯩꯔꯛ ꯋꯥꯕꯒꯥꯏ, ꯍꯤꯌꯥꯡꯂꯝ, ꯂꯝꯖꯥꯎ, ꯂꯥꯡꯃꯩꯗꯣꯡ, ꯋꯥꯏꯈꯣꯝ, ꯊꯣꯡꯖꯥꯎ, ꯀꯛꯆꯤꯡ ꯈꯨꯅꯧ, ꯋꯥꯉꯨ ꯆꯩꯔꯦꯟ ꯑꯃꯗꯤ ꯋꯥꯉꯨ ꯂꯝꯈꯥꯏꯅꯆꯤꯡꯕꯅꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯗꯅ, ꯆꯤꯐ ꯃꯤꯅꯤꯁꯇꯔ ꯕꯤꯔꯦꯟꯅ ꯃꯅꯤꯄꯨꯔꯗ ꯏꯪ ꯇꯞꯄ ꯍꯟꯖꯤꯟꯍꯟꯕꯗ ꯃꯇꯦꯡ ꯄꯥꯡꯕꯤꯅꯕ ꯃꯤꯖꯣꯔꯥꯝꯒꯤ CMꯗ ꯍꯥꯏꯖꯈ꯭ꯔꯦ꯫ ꯃꯤꯖꯣꯔꯥꯝꯗ ꯂꯩꯕ ꯃꯤꯇꯩꯁꯤꯡ ꯑꯁꯣꯏ ꯑꯉꯥꯝ ꯊꯣꯛꯍꯜꯂꯣꯏ, ꯖꯣꯔꯥꯝꯊꯪꯒꯥ꯫ ꯃꯦ 3ꯗꯒꯤ ꯃꯅꯤꯄꯨꯔꯗ ꯀꯥꯡꯂꯨꯞ ꯃꯁꯦꯜꯒꯤ ꯂꯥꯟ ꯊꯣꯛꯂꯛꯄ ꯍꯧꯔꯛꯄꯗ ꯆꯤꯐ ꯃꯤꯅꯤꯁꯇꯔ ꯑꯦꯟ ꯕꯤꯔꯦꯟꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯒꯥꯗ ꯃꯅꯤꯄꯨꯔꯒꯤ ꯐꯤꯕꯝꯁꯤꯡ ꯂꯥꯛꯁꯤꯟꯗꯨꯅ ꯇꯪꯗꯨ ꯂꯩꯇꯥꯕ ꯄꯨꯔꯛꯄꯗ ꯇꯦꯡꯕꯥꯡꯕꯤꯅꯕ ꯃꯃꯥꯡꯊꯛꯇ ꯍꯥꯏꯖꯈ꯭ꯔꯕ ꯃꯇꯨꯡ, ꯉꯁꯤ ꯅꯨꯃꯤꯠ ꯌꯨꯡꯕ ꯃꯇꯨꯡꯗꯁꯨ ꯇꯦꯂꯤꯐꯣꯟꯗ ꯋꯥꯔꯤ ꯁꯥꯗꯨꯅ ꯃꯅꯤꯄꯨꯔꯗ ꯏꯪ ꯇꯞꯄ ꯍꯟꯖꯤꯟꯍꯟꯕꯗ ꯃꯇꯦꯡ ꯄꯥꯡꯕꯤꯅꯕ ꯑꯃꯨꯛꯀꯁꯨ ꯍꯥꯏꯖꯈ꯭ꯔꯦ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯒ ꯁꯥꯟꯅꯈꯤꯕ ꯋꯥꯔꯤꯗ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯪꯒꯥꯅ ꯃꯤꯖꯣꯔꯥꯝꯗ ꯂꯩꯔꯤꯕ ꯃꯤꯇꯩ ꯐꯨꯔꯨꯞꯀꯤ ꯃꯤꯑꯣꯏꯁꯤꯡꯗ ꯑꯁꯣꯏ ꯑꯉꯥꯝ ꯑꯃꯠꯇ ꯌꯥꯎꯍꯜꯂꯣꯏ ꯍꯥꯏꯕꯒꯤ ꯊꯥꯖꯕ ꯑꯃꯨꯛꯀꯁꯨ ꯄꯤꯔꯛꯈ꯭ꯔꯦ꯫ ꯂꯣꯏꯅꯅ ꯃꯤꯖꯣꯔꯥꯝꯒꯤ ꯃꯤꯇꯩꯁꯤꯡꯅ ꯃꯈꯣꯏꯅ ꯁ꯭ꯇꯦꯠ ꯑꯗꯨꯗ ꯂꯩꯔꯤꯉꯩꯒꯤ ꯃꯇꯝꯗ ꯀꯤꯅꯤꯡꯉꯥꯏ ꯀꯔꯤꯁꯨ ꯂꯩꯇꯦ ꯍꯥꯏꯅꯁꯨ ꯐꯣꯡꯗꯣꯔꯛꯈ꯭ꯔꯦ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯅꯁꯨ ꯃꯤꯖꯣꯔꯥꯝꯗ ꯂꯩꯕ ꯃꯤꯇꯩꯁꯤꯡꯅ ꯊꯣꯛꯍꯟꯅꯤꯡꯗꯕ ꯊꯧꯗꯣꯛꯁꯤꯡ ꯊꯣꯛꯍꯜꯂꯛꯇꯅꯕ ꯂꯧꯈꯠꯄ ꯌꯥꯕ ꯆꯦꯛꯁꯤꯟ ꯊꯧꯔꯥꯡꯁꯤꯡ ꯂꯧꯈꯠꯄꯤꯅꯕ ꯍꯥꯏꯖꯔꯛꯈꯤ ꯍꯥꯏꯅꯁꯨ ꯄꯜꯂꯗꯨꯅ, ꯃꯤꯖꯣꯔꯥꯝꯒꯤ ꯃꯥꯏꯀꯩꯗꯒꯤꯗꯤ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤ ꯂꯥꯛꯁꯤꯟꯅꯕ ꯃꯊꯧ ꯇꯥꯕ ꯊꯕꯛꯁꯤꯡꯁꯨ ꯂꯧꯈꯠꯂꯦ ꯍꯥꯏꯅꯁꯨ ꯐꯣꯡꯗꯣꯛꯈ꯭ꯔꯦ ꯍꯥꯏꯔꯤ꯫ ꯂꯣꯏꯅꯅ ꯃꯁꯤꯒꯤꯗꯃꯛ ꯃꯅꯤꯄꯨꯔ ꯑꯃꯁꯨꯡ ꯌꯨꯅꯤꯌꯟ ꯂꯩꯉꯥꯛꯅ ꯄꯥꯏꯈꯠꯂꯛꯄ ꯊꯕꯛꯁꯤꯡꯗ ꯃꯈꯥ ꯇꯥꯅꯁꯨ ꯃꯇꯦꯡ ꯄꯥꯡꯒꯅꯤ ꯍꯥꯏꯕꯒꯤ ꯊꯥꯖꯕꯁꯨ ꯄꯤꯈ꯭ꯔꯦ꯫ ꯂꯣꯏꯅꯅ ꯃꯤꯖꯣꯔꯥꯝꯒꯤ ꯃꯤꯌꯥꯝꯅ ꯃꯐꯝ ꯑꯗꯨꯗ ꯂꯩꯕ ꯃꯤꯇꯩꯁꯤꯡꯒꯤꯗꯃꯛ ꯏꯆꯪ ꯊꯧꯅꯥ ꯂꯦꯞꯄꯒ ꯂꯣꯏꯅꯅ ꯃꯤꯖꯣꯔꯥꯝ ꯂꯩꯉꯥꯛ ꯑꯃꯁꯨꯡ NGOꯁꯤꯡꯅꯁꯨ ꯃꯈꯣꯏꯒꯤ ꯏꯪ ꯇꯞꯄ ꯑꯃꯁꯨꯡ ꯉꯥꯛꯁꯦꯟꯒꯤ ꯊꯧꯔꯥꯡꯁꯤꯡ ꯂꯧꯈꯠꯂꯦ ꯍꯥꯏꯅꯁꯨ ꯐꯣꯡꯗꯣꯛꯈꯤ ꯍꯥꯏꯔꯤ꯫ ꯄꯟꯕ ꯌꯥꯕꯗꯤ, ꯃꯅꯤꯄꯨꯔꯒꯤ ꯊꯧꯗꯣꯛꯁꯤꯡꯅ ꯃꯔꯝ ꯑꯣꯏꯗꯨꯅ ꯍꯧꯈꯤꯕ ꯏꯔꯥꯏ ꯐꯥꯎꯕꯗ ꯃꯤꯖꯣꯔꯥꯝꯗ ꯂꯥꯟꯖꯦꯜꯂꯛꯈꯤꯕ ꯃꯤꯑꯣꯏ 11,503 ꯁꯨꯈ꯭ꯔꯕꯅꯤ꯫ ꯃꯁꯤꯒꯤ ꯃꯅꯨꯡꯗ ꯃꯤꯑꯣꯏ 8,634ꯅ ꯇꯣꯉꯥꯟ ꯇꯣꯉꯥꯟꯕ ꯃꯐꯝꯁꯤꯡꯗ ꯂꯩꯈ꯭ꯔꯒ, ꯃꯤꯑꯣꯏ 2,869ꯅ ꯃꯤꯖꯣꯔꯥꯝ ꯂꯩꯉꯥꯛ ꯑꯃꯁꯨꯡ ꯈꯨꯟꯖꯥꯁꯤꯡꯅ ꯍꯥꯡꯕ ꯔꯤꯂꯤꯐ ꯀꯦꯝꯞ 35ꯗ ꯂꯩꯔꯛꯂꯤꯕꯅꯤ ꯍꯥꯏꯅꯁꯨ ꯄꯥꯎ ꯑꯁꯤꯗ ꯄꯜꯂꯛꯂꯤ꯫ ꯑꯃꯔꯣꯝꯗꯅ, ꯂꯩꯉꯥꯛꯀꯤ MLA minister 35ꯔꯣꯝꯅ ꯁꯦꯟꯇꯔꯒꯤ ꯂꯨꯆꯤꯡꯕꯁꯤꯡ ꯃꯊꯪ ꯃꯊꯪ ꯎꯅꯒꯗꯧꯔꯤ꯫ ꯅꯨꯃꯤꯠ 46ꯅꯤ ꯂꯥꯟꯖꯦꯜꯂꯛꯂꯕ ꯐꯥꯎꯕꯗ ꯃꯨꯠꯇꯅ ꯆꯥꯛꯂꯤꯕ ꯃꯅꯤꯄꯨꯔꯒꯤ ꯃꯩ ꯃꯨꯊꯠꯄꯤꯅꯕ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯂꯩꯉꯥꯛꯀꯤ ꯃꯤꯅꯤꯁꯇꯔ ꯑꯃꯁꯨꯡ MLA 35ꯔꯣꯝꯅ ꯍꯌꯦꯡꯗꯒꯤ ꯍꯧꯔꯗꯨꯅ ꯌꯨꯅꯤꯌꯟ ꯂꯩꯉꯥꯛꯀꯤ ꯃꯤꯅꯤꯁꯇꯔꯁꯤꯡ ꯑꯃꯁꯨꯡ BJPꯒꯤ ꯅꯦꯁꯅꯦꯜ ꯄ꯭ꯔꯁꯤꯗꯦꯟꯠ JP ꯅꯗꯥ ꯐꯥꯎꯕ ꯎꯅꯗꯨꯅ ꯇꯛꯁꯤꯟꯒꯗꯧꯔꯤ꯫ ꯄꯥꯎꯁꯤꯅ ꯃꯈꯥ ꯇꯥꯅ ꯍꯥꯏꯕꯗ, ꯃꯁꯤꯒꯤꯗꯃꯛ ꯉꯁꯤ ꯏꯝꯐꯥꯜ ꯊꯥꯗꯣꯛꯈꯤꯕ ꯃꯤꯅꯤꯁꯇꯔ ꯑꯃꯁꯨꯡ MLAꯁꯤꯡꯒꯤ ꯃꯅꯨꯡꯗ ꯒꯣꯕꯤꯟꯗꯥꯁ ꯀꯣꯟꯊꯧꯖꯝ, ꯁꯄꯝ ꯔꯟꯖꯟ, H Dingo, Th Basantakumar ꯌꯥꯎꯈ꯭ꯔꯦ꯫ ꯑꯗꯨꯒ MLAꯁꯤꯡꯒꯤ ꯃꯅꯨꯡꯗꯅ RK Imo, S Premchandra, I Nalini, S Kunjakeswar, Kh Ibomcha, Nurul Hasan, Th Shyamkumar, Th Arunkumar, Th Shanti, Md Asabuddin, Abdul Nasir, Kh Loken, L Rameshwar, M Rameshwar, U Deben ꯑꯃꯁꯨꯡ Kh ꯖꯣꯏꯀꯤꯁꯟꯁꯨ ꯗꯤꯜꯂꯤ ꯄꯥꯡꯈ꯭ꯔꯦ ꯍꯥꯏꯔꯤ꯫ MLA ꯃꯤꯅꯤꯁꯇꯔꯁꯤꯡ ꯑꯁꯤꯒꯤ ꯃꯊꯛꯇ ꯔꯥꯖ꯭ꯌ ꯁꯚꯥꯒꯤ MP ꯂꯩꯁꯦꯝꯕ ꯁꯅꯥꯖꯥꯎꯕꯁꯨ ꯌꯥꯎꯈ꯭ꯔꯦ ꯍꯥꯏꯔꯤ꯫ ꯃꯈꯣꯏꯅ ꯍꯥꯟꯅꯗꯒꯤ ꯗꯤꯜꯂꯤꯗ ꯂꯩꯔꯛꯂꯕ ꯂꯩꯉꯥꯛꯀꯤ ꯃꯤꯅꯤꯁꯇꯔ, MLAꯁꯤꯡꯒ ꯈꯨꯠꯁꯝꯅꯗꯨꯅ ꯍꯌꯦꯡ ꯑꯌꯨꯛ ꯄꯨꯡ 9:30 ꯇꯥꯔꯛꯄꯗ ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡꯍ ꯎꯅꯕꯒ ꯂꯣꯏꯅꯅ ꯍꯌꯦꯡ ꯅꯨꯡꯊꯤꯜ ꯄꯨꯡ 6ꯇꯅ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯒꯁꯨ ꯎꯅꯒꯅꯤ ꯍꯥꯏꯔꯤ꯫ ꯑꯗꯨꯒ ꯍꯟꯗꯛ ꯅꯦꯁꯅꯦꯜ ꯑꯃꯁꯨꯡ ꯂꯣꯀꯦꯜ ꯃꯤꯗꯤꯌꯥꯗ UKLFꯀꯤ ꯆꯤꯌꯔꯃꯦꯟꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯑꯏꯕ ꯆꯦꯔꯣꯜ ꯑꯃ ꯄꯤꯈꯤ ꯍꯥꯏꯗꯨꯅ ꯆꯦꯔꯣꯜ ꯑꯗꯨꯗ ꯌꯥꯎꯕ ꯋꯥꯐꯝꯁꯤꯡ ꯐꯣꯡꯗꯣꯛꯅꯔꯛꯄꯒꯤ ꯃꯇꯥꯡꯗ BJPꯒꯤ ꯅꯦꯁꯅꯦꯜ ꯄ꯭ꯔꯁꯤꯗꯦꯟꯠ JP ꯅꯗꯥꯒꯁꯨ ꯎꯅꯗꯨꯅ ꯆꯦꯔꯣꯜ ꯑꯗꯨꯒ ꯃꯔꯤ ꯂꯩꯅꯅ ꯃꯤꯌꯥꯝꯗ ꯁꯦꯡꯗꯣꯛꯐꯝ ꯊꯣꯛꯄ ꯋꯥꯐꯝꯁꯤꯡ ꯐꯣꯡꯗꯣꯛꯄꯤꯅꯕ ꯍꯛꯊꯦꯡꯅꯅ ꯎꯅꯗꯨꯅ ꯍꯥꯏꯖꯒꯅꯤ ꯍꯥꯏꯔꯤ꯫ ꯄꯟꯕ ꯌꯥꯕꯗꯤ ꯀꯣꯡꯒ꯭ꯔꯦꯁ, CPI, CPM, RSP, AIFB, ꯁꯤꯕ ꯁꯦꯅꯥ, ꯎꯗꯕ ꯊꯥꯀ꯭ꯔꯦ, JDU, AAP, NPP ꯑꯃꯁꯨꯡ NCPꯒꯤ BJP ꯌꯥꯎꯗꯕ ꯄꯥꯔꯇꯤ 10ꯒꯤ ꯃꯤꯍꯨꯠꯁꯤꯡꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯅꯕꯒꯤꯗꯃꯛ ꯊꯥ ꯑꯁꯤꯒꯤ 12ꯗ ꯑꯦꯄꯣꯏꯟꯠꯃꯦꯟꯠ ꯄꯤꯕꯤꯅꯕ ꯍꯥꯏꯖꯔꯛꯈꯤꯕꯒ ꯂꯣꯏꯅꯅ ꯍꯧꯖꯤꯛ ꯗꯤꯜꯂꯤꯗ ꯑꯌꯥꯕ ꯉꯥꯏꯗꯨꯅ ꯂꯩꯔꯛꯂꯤꯕꯅꯤ꯫ ꯑꯃꯁꯨꯡ ꯄꯥꯔꯇꯤ 10 ꯑꯁꯤꯒꯤ ꯃꯥꯏꯀꯩꯗꯒꯤꯁꯨ ꯃꯅꯤꯄꯨꯔꯗ ꯊꯣꯛꯂꯤꯕ ꯊꯧꯗꯣꯛꯁꯤꯡ ꯂꯦꯞꯍꯟꯅꯅꯕ ꯑꯃꯁꯨꯡ ꯃꯍꯧꯁꯥꯒꯤ ꯇꯪꯗꯨ ꯂꯩꯇꯥꯕ ꯄꯨꯔꯛꯄꯗ ꯈꯨꯠ ꯊꯤꯡꯖꯤꯟꯕꯤꯅꯕ ꯍꯥꯏꯖꯅꯕꯒꯤ ꯁꯦꯝ ꯁꯥꯗꯨꯅ ꯂꯩꯔꯛꯂꯤꯕꯅꯤ꯫ ꯗꯤꯜꯂꯤꯗ ꯈꯣꯞꯆꯤꯟꯅꯔꯤꯕꯁꯤꯡ ꯑꯁꯤꯗ ꯌꯥꯍꯧꯗꯕ ꯁꯤꯕ ꯁꯦꯅꯥ ꯌꯥꯎꯅ ꯑꯇꯩ ꯄꯣꯂꯤꯇꯤꯀꯦꯜ ꯄꯥꯔꯇꯤ ꯈꯔꯅꯁꯨ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯃꯦꯃꯣꯔꯦꯟꯗꯝꯁꯤꯡ ꯄꯤꯁꯤꯟꯗꯨꯅ ꯃꯅꯤꯄꯨꯔꯒꯤ ꯐꯤꯕꯝ ꯂꯥꯛꯁꯤꯟꯅꯅꯕ ꯇꯛꯁꯤꯟꯈꯤꯕ ꯂꯩꯈ꯭ꯔꯕꯅꯤ ꯍꯥꯏꯅꯁꯨ ꯄꯥꯎꯁꯤꯅ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ, ꯂꯂꯛ ꯑꯣꯏꯔꯕꯁꯨ ꯑꯩꯈꯣꯏꯒꯤ ꯆꯤꯟꯖꯥꯛ ꯄꯨꯊꯣꯛꯄꯒ ꯂꯣꯏꯅꯅ ꯇꯨꯡꯒꯤ ꯌꯨꯝꯕꯨꯔꯦꯜꯁꯤꯡ ꯑꯣꯏꯒꯗꯧꯔꯤꯕ ꯃꯍꯩꯔꯣꯏꯁꯤꯡꯕꯨꯁꯨ ꯃꯍꯩ ꯇꯝꯕꯤꯕ ꯆꯪꯏ, ꯃꯦꯒꯦꯟ꯫ ꯂꯂꯛ ꯑꯣꯏꯔꯕꯁꯨ ꯑꯩꯈꯣꯏꯒꯤ ꯆꯤꯟꯖꯥꯛ ꯄꯨꯊꯣꯛꯄꯒ ꯂꯣꯏꯅꯅ ꯇꯨꯡꯒꯤ ꯌꯨꯝꯕꯨꯔꯦꯜꯁꯤꯡ ꯑꯣꯏꯒꯗꯧꯔꯤꯕ ꯃꯍꯩꯔꯣꯏꯁꯤꯡꯕꯨꯁꯨ ꯃꯍꯩ ꯇꯝꯕꯤꯕ ꯆꯪꯏ꯫ ꯂꯣꯏꯅꯅ ꯅꯨꯄꯥ ꯅꯨꯄꯤ ꯈꯥꯛꯇꯅ ꯚꯣꯂꯟꯇꯤꯌꯔ ꯑꯣꯏꯅ ꯈꯨꯠꯂꯥꯏꯒꯤ ꯇ꯭ꯔꯦꯅꯤꯡ ꯇꯧꯕꯁꯨ ꯃꯊꯧ ꯇꯥꯏ ꯍꯥꯏꯅ ꯂꯍꯂꯨꯞ ꯑꯃꯒꯤ ꯍꯥꯟꯅꯒꯤ ꯆꯤꯌꯔꯃꯦꯟ ꯑꯣꯏꯔꯝꯕ ꯅꯤꯡꯊꯦꯝꯆꯥ ꯁꯅꯥꯌꯥꯏꯃ ꯃꯦꯒꯦꯟꯅ ꯐꯣꯡꯗꯣꯛꯈ꯭ꯔꯦ꯫ Coordinating Committee of Clubs and Organization ꯁꯤꯟꯗꯨꯅ ꯂꯪꯗꯨꯝꯗ ꯂꯩꯕ ꯀꯥꯡꯖꯩꯕꯨꯡ ꯂꯝꯄꯥꯛꯇ ꯄꯥꯡꯊꯣꯛꯈꯤꯕ ꯅꯣꯡꯃꯒꯤ ꯑꯣꯏꯕ ꯄꯕ꯭ꯂꯤꯛ ꯃꯤꯇꯤꯡ ꯑꯃꯗ ꯃꯍꯥꯛꯅ ꯃꯈꯥ ꯇꯥꯔꯗꯨꯅ ꯍꯥꯏꯈꯤ, ꯉꯁꯤ ꯉꯁꯤꯃꯛ ꯑꯁꯤ ꯀꯨꯀꯤꯒ ꯂꯥꯟ ꯊꯦꯡꯅꯔꯤꯕꯅꯤ, ꯃꯁꯤꯗ ꯀꯅꯥꯒꯨꯝꯕ ꯈꯔꯅ ꯍꯥꯏꯕꯁꯨ ꯌꯥꯎꯗꯕ ꯅꯠꯇꯦ, ꯃꯗꯨꯗꯤ ꯑꯩꯈꯣꯏꯒꯤ ꯌꯧꯍꯜꯂꯨꯞꯁꯤꯡ ꯀꯩꯗꯧꯔꯤ? ꯃꯈꯣꯏ ꯊꯣꯔꯛꯄ ꯌꯥꯗ꯭ꯔꯥ ꯍꯥꯏꯅ꯫ ꯑꯗꯨꯕꯨ ꯀꯨꯀꯤꯒ ꯂꯥꯟ ꯁꯣꯛꯅꯕ ꯑꯣꯏꯕꯅ ꯃꯅꯤꯄꯨꯔꯗ ꯂꯩꯔꯤꯕ ꯐꯨꯔꯨꯞ ꯈꯨꯗꯤꯡꯃꯛꯅ ꯑꯃꯠꯇ ꯑꯣꯏꯅ ꯄꯨꯟꯁꯤꯟꯅꯔꯒ ꯊꯦꯡꯅꯒꯗꯕ ꯂꯥꯟꯅꯤ꯫ ꯃꯔꯝꯗꯤ ꯂꯥꯟꯐꯝ ꯑꯁꯤ ꯀꯨꯀꯤ ꯈꯛꯇꯒ ꯊꯦꯡꯅꯕ ꯂꯥꯟ ꯑꯃꯅꯤ꯫ ꯃꯔꯝ ꯑꯗꯨꯅ ꯑꯩꯈꯣꯏꯒꯤ ꯌꯧꯍꯜꯂꯨꯞꯁꯤꯡ ꯀꯗꯥꯏꯗ ꯆꯠꯈ꯭ꯔꯦ, ꯈꯨꯠꯂꯥꯏ ꯄꯨꯊꯣꯔꯛꯎ ꯍꯥꯏꯕ ꯋꯥꯐꯝ ꯍꯥꯏꯕꯤꯒꯅꯨ꯫ ꯃꯅꯤꯄꯨꯔꯒꯤ ꯅꯤꯡꯈꯥ ꯇꯝꯕ ꯍꯟꯖꯤꯟꯅꯅꯕ ꯍꯣꯠꯅꯔꯤꯕ ꯌꯧꯍꯜꯂꯨꯞꯁꯤꯡꯅꯤ꯫ ꯃꯔꯝ ꯑꯗꯨꯅ ꯑꯩꯈꯣꯏꯒꯤ ꯌꯧꯍꯜꯂꯨꯞꯁꯤꯡꯕꯨ ꯀꯥꯎꯊꯣꯛꯄꯤꯒꯅꯨ꯫ ꯃꯈꯣꯏꯅ ꯂꯧꯔꯤꯕ ꯐꯤꯔꯦꯞꯇꯨꯒꯤ ꯃꯇꯨꯡ ꯏꯟꯅ ꯂꯥꯟ ꯄꯥꯡꯕꯗꯤ ꯄꯥꯡꯁꯅꯨ꯫ ꯀꯨꯀꯤ ꯂꯥꯟꯒꯤ ꯃꯥꯏꯀꯩ ꯂꯦꯞꯀꯗꯕꯗꯤ ꯑꯩꯈꯣꯏꯒꯤ ꯂꯩꯃꯤꯟꯅꯔꯛꯂꯕ ꯏꯐꯨꯔꯨꯞꯆꯥ ꯑꯣꯏꯔꯤꯕ ꯄꯨꯝꯅꯃꯛꯅ ꯂꯦꯞꯀꯗꯕꯅꯤ ꯍꯥꯏꯈꯤ꯫ ꯏꯟꯗꯤꯌꯥꯅ ꯃꯅꯤꯄꯨꯔ ꯂꯧꯁꯤꯟꯗꯨꯅ ꯇꯤꯜꯂꯕ ꯃꯇꯝꯗ ꯑꯩꯈꯣꯏꯒꯤ ꯂꯩꯖꯕ ꯀꯕꯣ ꯇꯝꯄꯥꯛ ꯃꯥꯡꯈꯤ ꯑꯃꯁꯨꯡ ꯏꯟꯗꯤꯌꯥꯒꯤ ꯀꯟꯁꯇꯤꯇ꯭ꯌꯨꯁꯟ ꯃꯅꯤꯄꯨꯔꯗ ꯆꯠꯅꯔꯛꯂꯕ ꯃꯇꯝꯗ ꯃꯅꯤꯡ ꯃꯈꯥ ꯇꯝꯕ ꯃꯅꯤꯄꯨꯔ ꯆꯤꯐ ꯀꯃꯤꯁꯅꯔ ꯑꯃꯅ ꯂꯩꯉꯥꯛ ꯄꯥꯏꯕ ꯗꯤꯁꯇ꯭ꯔꯤꯛ ꯑꯃꯒꯤ ꯊꯥꯛꯇ ꯅꯝꯊꯔꯒ ꯊꯝꯕꯤꯈꯤ꯫ ꯏꯪ 1949ꯒꯤ ꯑꯣꯛꯇꯣꯕꯔ 15ꯗ ꯃꯅꯤꯄꯨꯔ ꯏꯟꯗꯤꯌꯥꯗ ꯇꯤꯟꯈꯤꯗꯨꯅ ꯑꯩꯈꯣꯏꯒꯤ ꯉꯝꯈꯩ ꯃꯥꯡꯕ ꯍꯧꯔꯛꯈꯤ꯫ ꯃꯁꯤ ꯑꯩꯈꯣꯏꯒꯤ ꯑꯣꯏꯅꯗꯤ ꯑꯁꯣꯛꯄꯗ ꯊꯨꯝ ꯆꯥꯏꯁꯤꯟꯕꯅꯤ꯫ ꯃꯅꯤꯡ ꯃꯈꯥ ꯇꯝꯅ ꯂꯩꯖꯔꯝꯕ, ꯃꯁꯥꯒꯤ ꯄꯣꯠꯊꯣꯛꯅ ꯆꯥꯖꯔꯝꯕ, ꯃꯁꯥꯒꯤ ꯁꯥꯖꯕ ꯐꯤꯅ ꯁꯦꯠꯆꯕ ꯑꯗꯨꯒꯨꯝꯕ ꯐꯨꯔꯨꯞꯁꯤꯡꯅ ꯆꯥꯎꯊꯣꯛꯅ ꯍꯤꯡꯖꯔꯛꯄ ꯑꯁꯤ ꯉꯁꯤꯗꯤ ꯃꯤꯄꯥꯜ ꯇꯥꯡꯕꯒꯤ ꯐꯤꯕꯝꯗ ꯂꯥꯛꯂꯦ꯫ ꯉꯁꯤꯗꯤ ꯃꯅꯤꯄꯨꯔ ꯏꯟꯗꯤꯌꯥ ꯂꯩꯉꯥꯛꯇ ꯃꯄꯨꯡ ꯐꯥꯅ ꯇꯥꯡꯖꯔꯦ꯫ ꯇꯥꯡꯖꯕꯒꯤ ꯃꯇꯤꯛ ꯍꯧꯖꯤꯛ ꯑꯩꯈꯣꯏ ꯆꯔꯥ ꯍꯦꯟꯕꯒꯤ ꯐꯤꯕꯝꯗ ꯂꯩꯔꯦ꯫ ꯃꯤꯄꯥꯜ ꯇꯥꯡꯂꯒ ꯍꯤꯡꯂꯕꯅꯤꯅ ꯁꯨꯄꯔꯐꯥꯏꯟ ꯆꯦꯡꯅ ꯂꯥꯟꯈꯠꯈ꯭ꯔꯦ꯫ ꯏꯁꯥꯒꯤ ꯄꯨꯊꯣꯛꯆꯕ ꯑꯍꯥꯎꯕ ꯆꯦꯡꯒꯤ ꯐꯪꯐꯝ ꯊꯣꯛꯄ ꯃꯃꯜ ꯐꯪꯗꯕꯗꯒꯤ ꯂꯧꯃꯤꯁꯤꯡꯅ ꯈꯝ ꯊꯦꯡꯅ ꯋꯥꯔꯦ꯫ ꯁꯝꯅ ꯍꯥꯏꯔꯕꯗ ꯑꯩꯈꯣꯏꯒꯤ ꯏꯔꯝꯗꯝꯒꯤ ꯑꯣꯏꯕ ꯑꯦꯒ꯭ꯔꯤꯀꯜꯆꯔꯒꯤ ꯄꯣꯠꯊꯣꯛꯁꯤꯡ ꯃꯨꯠꯈꯤꯒꯗꯧꯔꯦ ꯍꯥꯏꯅꯁꯨ ꯐꯣꯡꯗꯣꯛꯈꯤ꯫ ꯈ꯭ꯋꯥꯏꯗꯒꯤ ꯋꯥꯈꯜ ꯂꯩꯇꯥꯗꯕ ꯑꯣꯏꯕ ꯍꯥꯏꯕꯁꯤ ꯆꯤꯟꯖꯥꯛꯇ ꯃꯤꯄꯥꯜ ꯇꯥꯡꯕꯒꯤ ꯁꯔꯨꯛ ꯑꯗꯨꯅꯤ꯫ ꯃꯁꯤ ꯑꯩꯈꯣꯏ ꯄꯨꯝꯅꯃꯛꯅ ꯈꯪꯃꯤꯟꯅꯕ ꯃꯊꯧ ꯇꯥꯏ꯫ ꯂꯣꯏꯅꯅ ꯑꯩꯈꯣꯏꯒꯤ ꯁꯦꯟꯃꯤꯠꯂꯣꯟꯗ ꯃꯤꯄꯥꯜ ꯇꯥꯡꯗꯕ ꯍꯥꯏꯕꯁꯤꯁꯨ ꯃꯔꯨꯑꯣꯏꯕ ꯑꯃꯅꯤ꯫ ꯍꯧꯖꯤꯛ ꯂꯩꯔꯤꯕ ꯐꯤꯕꯝ ꯏꯟꯗꯤꯌꯥ ꯂꯩꯉꯥꯛꯅ ꯁꯦꯟꯊꯪ ꯄꯤꯔꯛꯇ꯭ꯔꯒꯗꯤ ꯀꯝꯗꯧꯅꯤ ꯍꯥꯏꯕ ꯂꯩꯇꯥꯗꯕ ꯐꯤꯕꯝ ꯑꯃꯗ ꯂꯥꯛꯂꯤ꯫ ꯑꯅꯧ ꯑꯅꯧꯕ ꯂꯝꯕꯤ ꯆꯥꯎꯅ ꯆꯥꯎꯅ ꯁꯦꯝꯕꯒ ꯂꯣꯏꯅꯅ ꯑꯦꯔꯣꯄ꯭ꯂꯦꯟ ꯀꯌꯥ ꯄꯥꯏꯔꯦ ꯑꯃꯗꯤ ꯑꯔꯥꯛ ꯑꯔꯥꯛ ꯃꯌꯥꯝ ꯑꯃ ꯎꯕ ꯐꯪꯂꯦ꯫ ꯑꯗꯨꯕꯨ ꯑꯩꯈꯣꯏꯒꯤ ꯂꯥꯏꯔꯕ ꯃꯤꯌꯥꯝꯗꯤ ꯃꯗꯨꯒꯤ ꯈꯨꯗꯣꯡꯆꯥꯕꯁꯤꯡ ꯑꯗꯨꯗꯤ ꯐꯪꯗ꯭ꯔꯤ꯫ ꯇꯪꯗꯨ ꯂꯩꯇꯥꯕ ꯍꯥꯏꯕꯁꯤꯁꯨ ꯂꯥꯟ ꯂꯣꯏꯔꯒ ꯍꯦꯛꯇ ꯄꯨꯔꯛꯀꯗꯕ ꯅꯠꯇꯦ꯫ ꯈ꯭ꯋꯥꯏꯗꯒꯤ ꯃꯔꯨ ꯑꯣꯏꯔꯤꯕꯗꯤ ꯄꯨꯛꯅꯤꯡ ꯋꯥꯈꯜ ꯂꯩꯇꯥꯅ ꯅꯨꯡꯁꯥ ꯁꯣꯔ ꯁꯥꯡꯅ ꯍꯣꯜꯂꯒ ꯂꯩꯕ ꯐꯪꯕꯗꯨꯅꯤ꯫ ꯃꯗꯨ ꯉꯁꯤ ꯑꯩꯈꯣꯏꯒꯤ ꯈꯨꯟꯅꯥꯏ ꯑꯁꯤꯗ ꯑꯣꯏꯔꯤꯕ꯭ꯔꯥ ꯍꯥꯏꯕ ꯋꯥꯍꯪꯁꯤꯡꯁꯨ ꯑꯃꯅꯤ꯫ ꯏꯟꯗꯤꯌꯥꯒꯤ ꯀꯟꯁꯇꯤꯇ꯭ꯌꯨꯁꯟꯗ ꯄꯤꯔꯤꯕ ST, SC ꯑꯃꯗꯤ OBC ꯍꯥꯏꯕꯁꯤꯅ ꯑꯃꯨꯛ ꯆꯤꯡꯗ ꯑꯃꯗꯤ ꯇꯝꯄꯥꯛꯀꯤ ꯃꯔꯛꯇ ꯅꯨꯡꯁꯤꯅꯗꯕꯒꯤ ꯃꯔꯝ ꯑꯃ ꯑꯣꯏꯍꯜꯂꯤ꯫ ꯍꯥꯏꯔꯤꯕ ST, SC ꯑꯃꯗꯤ OBCꯒꯤ ꯂꯩꯔꯤꯕ ꯀꯣꯇꯥ ꯑꯁꯤ ꯐꯪꯕ ꯐꯪꯗꯕꯒꯤ ꯑꯃꯗꯤ ꯃꯨꯟꯅꯅꯕ ꯍꯣꯠꯅꯕꯗ ꯅꯨꯡꯁꯤꯅꯗꯅꯕ ꯊꯣꯛꯂꯛꯂꯤꯕꯁꯤ ꯏꯟꯗꯤꯌꯥꯒꯤ ꯀꯟꯁꯇꯤꯇ꯭ꯌꯨꯁꯟꯅ ꯄꯤꯕ ꯈꯨꯗꯣꯜꯅꯤ꯫ ꯑꯗꯨꯅ ꯃꯅꯤꯄꯨꯔꯒꯤ ꯐꯤꯕꯝ ꯌꯦꯡꯂꯒ ꯏꯟꯗꯤꯌꯥꯒꯤ ꯀꯟꯁꯇꯤꯇ꯭ꯌꯨꯁꯟ ꯁꯦꯝꯗꯣꯛꯄ ꯆꯪꯏ꯫ ꯃꯅꯤꯄꯨꯔꯒ ꯌꯨꯝꯂꯣꯟꯅꯔꯤꯕ ꯅꯥꯒꯥꯂꯦꯟ ꯁ꯭ꯇꯦꯠꯇꯗꯤ ꯃꯈꯣꯏꯒꯤ ꯃꯅꯨꯡꯗꯒꯤ ꯐꯪꯕ ꯄꯣꯠꯊꯣꯛꯁꯤꯡ ꯅꯥꯒꯥꯂꯦꯟ ꯁ꯭ꯇꯦꯠꯀꯤ ꯑꯣꯏ꯫ ꯃꯅꯤꯄꯨꯔꯒꯤꯗꯤ ꯈꯣꯅꯤꯒꯤ ꯄꯣꯠꯊꯣꯛꯁꯤꯡ ꯑꯁꯤ ꯃꯅꯤꯄꯨꯔꯒꯤ ꯑꯣꯏꯗꯦ, ꯏꯟꯗꯤꯌꯥ ꯂꯩꯉꯥꯛꯀꯤ ꯑꯣꯏꯔꯤ꯫ ꯈꯦꯠꯅꯕ ꯂꯩꯔꯤꯕꯁꯤ ꯏꯟꯗꯤꯌꯟ ꯀꯟꯁꯇꯤꯇ꯭ꯌꯨꯁꯟꯅ ꯈꯦꯠꯅꯍꯟꯕꯅꯤ꯫ ꯃꯔꯝ ꯑꯗꯨꯅ ꯃꯅꯤꯄꯨꯔꯗ ꯈꯨꯟꯗꯥꯃꯤꯟꯅꯔꯤꯕ ꯐꯨꯔꯨꯞ ꯀꯥꯡꯂꯨꯞ ꯈꯨꯗꯤꯡꯃꯛꯅ ꯄꯨꯟꯅ ꯊꯧꯔꯥꯡ ꯑꯃ ꯄꯨꯊꯣꯛꯃꯤꯟꯅꯕ ꯆꯪꯏ ꯍꯥꯏꯅꯁꯨ ꯐꯣꯡꯗꯣꯛꯈꯤ꯫ ꯊꯧꯔꯝ ꯑꯗꯨꯗ ꯍ꯭ꯌꯨꯃꯦꯟ ꯔꯥꯏꯠꯁ ꯋꯨꯃꯦꯟꯁ ꯑꯣꯔꯒꯅꯥꯏꯖꯦꯁꯟꯒꯤ ꯁ꯭ꯇꯦꯠ ꯄ꯭ꯔꯁꯤꯗꯦꯟꯠ ꯑꯃꯗꯤ ꯌꯨꯅꯤꯚꯔꯁꯦꯜ ꯃꯗꯔꯁ ꯑꯣꯔꯒꯅꯥꯏꯖꯦꯁꯟꯒꯤ ꯄ꯭ꯔꯁꯤꯗꯦꯟꯠ ꯑꯣꯏꯔꯤꯕ M ꯁꯣꯔꯣꯖꯤꯅꯤ ꯂꯩꯃ, ꯀꯣꯍꯔ ꯃꯅꯤꯄꯨꯔ ꯄ꯭ꯔꯁꯤꯗꯦꯟꯠ ꯐꯨꯂꯤꯟꯗ꯭ꯔꯣ ꯀꯣꯟꯁꯝ ꯑꯃꯁꯨꯡ ꯍꯥꯎꯃꯤꯒꯤ ꯄ꯭ꯔꯁꯤꯗꯦꯟꯠ ꯁꯄꯝꯖ ꯖꯗꯨꯃꯅꯤ, COCOCO Imphal ꯏꯁꯀꯤ ꯑꯦꯗꯚꯥꯏꯖꯔ ꯌꯨꯝꯅꯥꯝ ꯀꯨꯃꯥꯔ ꯆꯤꯡꯇꯝ ꯂꯨꯋꯥꯡ ꯑꯃꯁꯨꯡ SH ꯄꯤꯁꯛ, ꯚꯥꯏꯁ ꯄ꯭ꯔꯁꯤꯗꯦꯟꯠ ꯃꯨꯇꯨꯝ ꯙꯅꯟꯖꯣꯏ, ꯄ꯭ꯔꯁꯤꯗꯦꯟꯠ ꯁꯝꯖꯦꯠꯁꯥꯕ ꯃꯦꯘꯆꯟꯗ꯭ꯔ ꯑꯃꯗꯤ MI ꯈꯥꯟ, KT ꯃꯣꯊꯤꯜ ꯃꯔꯤꯡꯅꯆꯤꯡꯕ ꯁꯔꯨꯛ ꯌꯥꯈꯤ ꯍꯥꯏꯅ ꯄꯥꯎꯁꯤꯗ ꯃꯈꯥ ꯇꯥꯅꯁꯨ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃ꯭ꯌꯥꯟꯃꯥꯔ ꯃꯆꯥꯁꯤꯡꯗ ꯏꯟꯁꯇ꯭ꯔꯛꯁꯟꯁꯤꯡ ꯄꯤꯈ꯭ꯔꯦ꯫ ꯗ꯭ꯔꯒꯀꯤ ꯂꯝꯕꯤ ꯃꯅꯤꯄꯨꯔꯗꯒꯤ ꯃꯤꯖꯣꯔꯥꯝꯗ ꯍꯣꯡꯈ꯭ꯔꯦ꯫ ꯁꯉꯥꯏ ꯑꯦꯛꯁꯄ꯭ꯔꯦꯁꯇꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯗ ꯃ꯭ꯌꯥꯟꯃꯥꯔꯗꯒꯤ ꯆꯪꯁꯤꯜꯂꯛꯄ ꯀꯨꯀꯤ ꯃꯤꯂꯤꯇꯦꯟꯠꯁ ꯃꯌꯥꯝ ꯌꯥꯎꯔꯤ ꯑꯃꯗꯤ ꯃꯈꯣꯏꯒꯤ ꯃꯔꯛꯇ ꯁꯤꯕ ꯅꯥꯕ ꯀꯌꯥ ꯌꯥꯎꯈ꯭ꯔꯦ꯫ ꯍꯥꯏꯅꯔꯤꯉꯩ ꯆꯩꯔꯛꯇ ꯃ꯭ꯌꯥꯟꯃꯥꯔ ꯒꯣꯚꯔꯟꯃꯦꯟꯠꯅ ꯏꯟꯗꯤꯌꯥꯗ ꯆꯦꯟꯗꯨꯅ ꯂꯩꯈꯤꯕꯁꯤꯡꯅ ꯏꯟꯗꯤꯌꯥꯒꯤ ꯁꯣꯚꯔꯦꯟꯇꯤ ꯑꯃꯁꯨꯡ ꯇꯦꯔꯤꯇꯣꯔꯤꯌꯦꯜ ꯏꯟꯇꯤꯒ꯭ꯔꯤꯇꯤꯗ ꯑꯀꯥꯏꯕ ꯑꯣꯏꯍꯟꯕ ꯌꯥꯕꯁꯤꯡ ꯌꯥꯎꯅ ꯇꯣꯉꯥꯟ ꯇꯣꯉꯥꯟꯕ ꯊꯕꯛꯁꯤꯡꯗ ꯌꯥꯎꯁꯤꯟꯗꯅꯕ ꯋꯥꯐꯝꯁꯤꯡ ꯊꯝꯈ꯭ꯔꯦ꯫ ꯆꯠꯂꯤꯕ ꯖꯨꯟ ꯊꯥ ꯑꯁꯤꯒꯤ 19ꯗ Republic of the Union of ꯃ꯭ꯌꯥꯟꯃꯥꯔꯒꯤ ꯅꯦꯁꯅꯦꯜ ꯌꯨꯅꯤꯇꯤ ꯒꯣꯚꯔꯟꯃꯦꯟꯠꯀꯤ ꯃꯤꯅꯤꯁꯇ꯭ꯔꯤ ꯑꯣꯐ ꯐꯣꯔꯦꯟ ꯑꯦꯐꯤꯌꯔꯁꯀꯤ ꯆꯦꯔꯣꯜ ꯑꯃꯅ ꯁꯦꯀ꯭ꯌꯨꯔꯤꯇꯤꯒ ꯃꯔꯤ ꯂꯩꯅꯅ ꯏꯟꯗꯤꯌꯥꯗ ꯆꯦꯟꯁꯤꯟꯈꯤꯕ ꯑꯃꯗꯤ ꯆꯦꯟꯁꯤꯟꯈꯤꯕ ꯃ꯭ꯌꯥꯟꯃꯥꯔ ꯃꯆꯥꯁꯤꯡꯅ ꯁꯦꯝꯕ ꯁꯣꯁꯤꯌꯦꯜ ꯑꯣꯔꯒꯅꯥꯏꯖꯦꯁꯟꯁꯤꯡꯅ ꯔꯤꯄꯕ꯭ꯂꯤꯛ ꯑꯣꯐ ꯏꯟꯗꯤꯌꯥꯒꯤ ꯁꯣꯚꯔꯦꯟꯇꯤ ꯑꯃꯁꯨꯡ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯄ ꯌꯥꯕ ꯊꯕꯛ ꯑꯃꯠꯇ ꯇꯧꯗꯅꯕ ꯈꯟꯈꯤ꯫ ꯃꯈꯣꯏ ꯃꯈꯣꯏꯅ ꯂꯩꯔꯤꯕ ꯃꯐꯝꯁꯤꯡꯗ ꯄꯣꯂꯤꯇꯤꯀꯦꯜ ꯄꯥꯔꯇꯤꯁꯤꯡꯒꯤ ꯏꯂꯦꯛꯁꯟ ꯀꯦꯝꯄꯦꯟꯁꯤꯡ ꯑꯃꯁꯨꯡ ꯏꯊꯅꯤꯛꯇ ꯌꯨꯝꯐꯝ ꯑꯣꯏꯕ ꯀꯟꯐ꯭ꯂꯤꯛꯁꯤꯡ ꯌꯥꯎꯅ ꯄꯣꯂꯤꯇꯤꯀꯦꯜ ꯑꯃꯁꯨꯡ ꯑꯦꯗꯃꯤꯅꯤꯁꯇ꯭ꯔꯦꯇꯤꯚꯀꯤ ꯑꯣꯏꯕ ꯊꯕꯛꯁꯤꯡꯗ ꯌꯥꯎꯁꯤꯟꯗꯅꯕ ꯃ꯭ꯌꯥꯟꯃꯥꯔ ꯅꯦꯁꯅꯦꯜꯁꯤꯡꯗ ꯃꯤꯅꯤꯁꯇ꯭ꯔꯤ ꯑꯣꯐ ꯐꯣꯔꯦꯟ ꯑꯦꯐꯤꯌꯔꯁꯀꯤ ꯆꯦꯔꯣꯜ ꯑꯗꯨꯅ ꯈꯪꯍꯜꯂꯤ꯫ ꯗ꯭ꯔꯒꯁꯤꯡ, ꯂꯝꯂꯛꯀꯤ ꯁꯥ ꯉꯥꯁꯤꯡ ꯑꯃꯗꯤ ꯃꯔꯤ ꯂꯩꯅꯕꯁꯤꯡ ꯂꯣꯅ ꯌꯥꯗꯕ ꯃꯑꯣꯡꯗ ꯄꯨꯊꯣꯛ ꯄꯨꯁꯤꯟ ꯇꯧꯕꯗ ꯌꯥꯎꯁꯤꯟꯗꯅꯕ ꯑꯃꯗꯤ ꯌꯨꯝꯕꯨ ꯑꯣꯏꯔꯤꯕ ꯃꯐꯝꯁꯤꯡꯗ ꯂꯩꯔꯤꯕ ꯀꯝꯃꯨꯅꯤꯇꯤꯁꯤꯡꯒ ꯌꯥꯅꯅ ꯂꯩꯅꯕ ꯋꯥꯐꯝꯁꯨ ꯊꯝꯈꯤ꯫ ꯂꯩꯔꯨ ꯂꯩꯔꯨꯕ ꯃꯐꯝꯁꯤꯡꯒꯤ ꯂꯥꯏꯅꯤꯡ ꯂꯥꯏꯁꯣꯟ ꯑꯃꯗꯤ ꯁꯣꯁꯤꯌꯦꯜꯒꯤ ꯑꯣꯏꯕ ꯆꯠꯅ ꯀꯥꯡꯂꯣꯟꯁꯤꯡ ꯅꯤꯡꯊꯤꯅ ꯉꯥꯛꯅꯕ ꯋꯥꯐꯝꯁꯨ ꯊꯝꯈꯤ꯫ ꯏꯟꯗꯤꯌꯥꯗ ꯂꯩꯔꯤꯕ ꯃ꯭ꯌꯥꯟꯃꯥꯔ ꯅꯦꯁꯅꯦꯜꯁꯤꯡꯗ ꯇꯣꯉꯥꯟ ꯇꯣꯉꯥꯟꯕ ꯏꯁꯨꯁꯤꯡ ꯂꯥꯛꯄꯗ ꯈ꯭ꯋꯥꯏꯗꯒꯤ ꯍꯦꯟꯅ ꯅꯛꯄ ꯃ꯭ꯌꯥꯟꯃꯥꯔꯒꯤ ꯄꯥꯔꯂꯤꯌꯥꯃꯦꯟꯇꯦꯔꯤꯌꯟꯁꯤꯡꯗ ꯀꯣꯟꯇꯦꯛ ꯇꯧꯕꯒ ꯂꯣꯏꯅꯅ ꯀꯔꯤꯒꯨꯝꯕ ꯃꯊꯧ ꯇꯥꯔꯕꯗꯤ ꯃꯤꯅꯤꯁꯇ꯭ꯔꯤ ꯑꯣꯐ ꯐꯣꯔꯦꯟ ꯑꯦꯐꯤꯌꯔꯁꯇ ꯄꯥꯎ ꯐꯥꯎꯔꯛꯅꯕ ꯆꯦꯔꯣꯜ ꯑꯗꯨꯅ ꯈꯟꯈꯤ꯫ ꯄꯟꯕ ꯌꯥꯕꯗꯤ, ꯃꯁꯤꯡ ꯌꯥꯝꯂꯕ ꯃ꯭ꯌꯥꯟꯃꯥꯔ ꯃꯆꯥꯁꯤꯡ ꯏꯟꯗꯤꯌꯥꯒꯤ ꯃ꯭ꯌꯥꯟꯃꯥꯔꯒ ꯇꯥꯏꯅꯕ ꯃꯤꯖꯣꯔꯥꯝ ꯑꯃꯁꯨꯡ ꯃꯅꯤꯄꯨꯔꯗ ꯆꯦꯟꯁꯤꯟꯅꯔꯛꯈꯤꯕꯅꯤ꯫ ꯃꯤꯖꯣꯔꯥꯝꯗꯗꯤ ꯉꯟꯇꯥꯅ ꯃꯈꯣꯏꯕꯨ ꯔꯤꯐ꯭ꯌꯨꯖꯤꯅꯤ ꯍꯥꯏꯅ ꯃꯁꯛ ꯈꯪꯗꯨꯅ ꯔꯤꯐ꯭ꯌꯨꯖꯤꯒꯤ ꯁꯛꯇꯥꯛ ꯆꯦ ꯄꯤꯗꯨꯅ ꯊꯝꯈꯤꯕꯅꯤ꯫ ꯃꯅꯤꯄꯨꯔꯗ ꯆꯦꯟꯁꯤꯜꯂꯛꯂꯒ ꯂꯣꯟꯅ ꯂꯩꯁꯤꯟꯕ ꯃꯌꯥꯝ ꯑꯃ ꯆꯨꯔꯆꯥꯟꯄꯨꯔꯗꯒꯤ ꯐꯒꯠꯂꯛꯈꯤꯕ ꯂꯣꯏꯅꯅ ꯑꯇꯩ ꯃꯐꯝꯁꯤꯡꯗꯁꯨ ꯐꯒꯠꯂꯛꯄꯗꯒꯤ ꯀꯣꯟꯅꯊꯪꯗ ꯃꯈꯣꯏꯒꯤ ꯑꯣꯏꯅ ꯁꯦꯟꯇꯔꯁꯤꯡ ꯁꯥꯗꯨꯅ ꯔꯤꯐ꯭ꯌꯨꯖꯤ ꯑꯣꯏꯅ ꯊꯝꯂꯛꯈꯤꯕꯅꯤ ꯍꯥꯏꯅꯁꯨ ꯄꯥꯎ ꯑꯁꯤꯅ ꯃꯈꯥ ꯇꯥꯅꯁꯨ ꯄꯜꯂꯛꯂꯤ꯫ ꯑꯃꯔꯣꯝꯗꯅ, ꯗ꯭ꯔꯒꯀꯤ ꯂꯝꯕꯤ ꯃꯅꯤꯄꯨꯔꯗꯒꯤ ꯃꯤꯖꯣꯔꯥꯝꯗ ꯍꯣꯡꯈ꯭ꯔꯦ꯫ ꯍꯥꯟꯅ ꯃꯅꯤꯄꯨꯔ ꯃꯅꯨꯡ ꯑꯃꯁꯨꯡ ꯃꯅꯤꯄꯨꯔꯒꯤ ꯃꯄꯥꯟꯗ ꯃꯅꯤꯄꯨꯔ ꯐꯥꯎꯔꯒ ꯄꯨꯈꯤꯕ ꯅꯤꯁꯥ ꯑꯣꯏꯅ ꯁꯤꯖꯤꯟꯅꯕ ꯄꯣꯠꯂꯝꯁꯤꯡ ꯑꯃꯗꯤ ꯑꯇꯩ ꯂꯣꯅ ꯌꯥꯗꯕ ꯄꯣꯠꯂꯝꯁꯤꯡ ꯅꯨꯃꯤꯠ ꯈꯨꯗꯤꯡꯒꯤ ꯂꯨꯄꯥ ꯀ꯭ꯔꯣꯔ ꯀ꯭ꯔꯣꯔꯒꯤ ꯐꯥꯔꯝꯕ ꯑꯗꯨ ꯍꯧꯈꯤꯕ ꯃꯇꯝ ꯈꯔꯒꯤ ꯃꯃꯥꯡꯗꯒꯤ ꯈꯔ ꯍꯟꯊꯔꯕꯁꯨ ꯃꯅꯤꯄꯨꯔꯗ ꯃꯃꯥꯡ ꯊꯥꯒꯤ 3ꯗꯒꯤ ꯊꯣꯛꯈꯤꯕ ꯏꯔꯥꯡꯒꯤ ꯃꯇꯨꯡꯗꯒꯤꯗꯤ ꯈꯪꯍꯟ ꯍꯟꯊꯈ꯭ꯔꯦ꯫ ꯄꯥꯎꯒꯤ ꯂꯤꯈꯨꯟꯁꯤꯡꯅ ꯐꯣꯡꯗꯣꯔꯛꯄꯒꯤ ꯃꯇꯨꯡ ꯏꯟꯅ ꯃꯅꯤꯄꯨꯔꯗ ꯈꯪꯍꯟ ꯍꯟꯊꯈ꯭ꯔꯕ ꯃꯇꯨꯡꯗ ꯃꯅꯤꯄꯨꯔꯒꯨꯝꯅ ꯌꯥꯝꯅ ꯁꯥꯡꯅ ꯃ꯭ꯌꯥꯟꯃꯥꯔꯒꯤ ꯉꯝꯈꯩ ꯄꯨꯟꯕ ꯃꯤꯖꯣꯔꯥꯝ ꯃꯅꯨꯡ ꯑꯃꯗꯤ ꯃꯤꯖꯣꯔꯥꯝ ꯐꯥꯎꯔꯒ ꯄꯨꯈꯤꯕ ꯅꯤꯁꯥ ꯑꯣꯏꯅ ꯁꯤꯖꯤꯟꯅꯕ ꯄꯣꯠꯂꯝꯁꯤꯡ ꯑꯃꯗꯤ ꯑꯇꯩꯅ ꯂꯣꯅ ꯌꯥꯗꯕ ꯃꯑꯣꯡꯗ ꯄꯨꯕ ꯄꯣꯠꯂꯝꯁꯤꯡ ꯐꯥꯕꯒꯤ ꯆꯥꯡ ꯈꯪꯍꯦꯟ ꯍꯦꯟꯒꯠꯈ꯭ꯔꯦ ꯍꯥꯏꯔꯤ꯫ ꯃꯅꯤꯄꯨꯔꯗ ꯍꯦꯔꯣꯏꯟ ꯑꯃꯗꯤ ꯑꯇꯩ ꯗ꯭ꯔꯒꯁꯤꯡ ꯁꯨꯡꯕꯗ ꯁꯤꯖꯤꯟꯅꯕ ꯄꯣꯄꯤ ꯄꯥꯝꯕꯤ ꯊꯥꯕꯗ ꯃꯃꯤꯡ ꯆꯠꯄꯒꯨꯝ ꯌꯨꯝꯂꯣꯟꯅꯕ ꯁ꯭ꯇꯦꯠ ꯃꯤꯖꯣꯔꯥꯝꯁꯨ ꯄꯣꯄꯤ ꯃꯔꯥꯡ ꯀꯥꯏꯅ ꯊꯥꯕꯒ ꯂꯣꯏꯅꯅ ꯗ꯭ꯔꯒ ꯄꯨꯊꯣꯛ ꯄꯨꯁꯤꯟꯒꯤ ꯌꯥꯝꯅ ꯃꯔꯨ ꯑꯣꯏꯕ ꯂꯝꯕꯤ ꯑꯃꯁꯨ ꯑꯣꯏꯗꯨꯅ ꯂꯥꯛꯄꯅꯤ꯫ ꯄꯥꯎꯒꯤ ꯂꯤꯈꯨꯟꯁꯤꯡꯅ ꯍꯥꯏ, ꯍꯧꯈꯤꯕ ꯃꯦ 3ꯗ ꯆꯨꯔꯆꯥꯟꯄꯨꯔꯗꯒꯤ ꯍꯧꯔꯛꯇꯨꯅ ꯃꯅꯤꯄꯨꯔꯗ ꯂꯦꯞꯄ ꯂꯩꯇꯅ ꯊꯣꯛꯂꯤꯕ ꯃꯤꯁꯤ ꯃꯤꯅꯥ ꯑꯃꯗꯤ ꯃꯩꯍꯧ ꯂꯥꯡꯄꯣꯛꯅ ꯊꯜꯂꯕ ꯊꯧꯗꯣꯛꯁꯤꯡꯒ ꯂꯣꯏꯅꯅ ꯇꯣꯉꯥꯟ ꯇꯣꯉꯥꯟꯕ ꯃꯑꯣꯡꯁꯤꯡꯗ ꯂꯝꯕꯤ ꯊꯤꯡꯕꯒꯤ ꯊꯕꯛꯁꯤꯡ ꯆꯠꯊꯅꯈꯤꯕꯗꯒꯤ ꯃꯅꯤꯄꯨꯔ ꯐꯥꯎꯔꯒ ꯗ꯭ꯔꯒ ꯄꯨꯊꯣꯛ ꯄꯨꯁꯤꯟ ꯇꯧꯕꯒꯤ ꯃꯑꯣꯡ ꯈꯪꯍꯣꯡ ꯍꯣꯡꯈ꯭ꯔꯒ ꯃꯤꯖꯣꯔꯥꯝ ꯐꯥꯎꯔꯒ ꯄꯨꯈꯤꯕꯒꯨꯝ ꯇꯧꯔꯦ ꯍꯥꯏꯔꯤ꯫ ꯃꯦ 3ꯒꯤ ꯃꯇꯨꯡꯗ ꯃꯅꯤꯄꯨꯔ ꯐꯥꯎꯔꯒ ꯗ꯭ꯔꯒ ꯄꯨꯊꯣꯛꯄꯗ ꯃꯅꯤꯄꯨꯔ ꯃꯅꯨꯡ ꯑꯃꯗꯤ ꯃꯅꯤꯄꯨꯔꯒꯤ ꯃꯄꯥꯟꯗ ꯅꯣꯡꯃ ꯀꯥꯡꯗꯅ ꯂꯨꯄꯥ ꯀ꯭ꯔꯣꯔ ꯀ꯭ꯔꯣꯔꯒꯤ ꯗ꯭ꯔꯒꯁꯤꯡ ꯑꯃꯗꯤ ꯑꯇꯩ ꯄꯣꯠꯂꯝꯁꯤꯡ ꯐꯔꯝꯕ ꯑꯗꯨ ꯃꯦ 6ꯇꯒꯤ ꯖꯨꯟ 18 ꯐꯥꯎꯕꯗ ꯍꯦꯔꯣꯏꯟ ꯌꯥꯎꯅ ꯂꯨꯄꯥ ꯀ꯭ꯔꯣꯔ 78.19ꯒꯤ ꯑꯣꯏꯒꯗꯕ ꯄꯣꯠꯂꯝ ꯀꯤꯂꯣꯒ꯭ꯔꯥꯝ 16,127.60 ꯐꯥꯒꯠꯈ꯭ꯔꯦ꯫ ꯃꯤꯖꯣꯔꯥꯝꯒꯤ ꯀꯣꯅꯨꯡ ꯑꯥꯏꯖꯣꯜ ꯈꯛꯇꯗ ꯇꯣꯉꯥꯟ ꯇꯣꯉꯥꯟꯕ ꯊꯧꯗꯣꯛ 21ꯗ ꯌꯥꯝꯂꯕ ꯗ꯭ꯔꯒꯁꯤꯡ ꯑꯃꯗꯤ ꯑꯇꯩ ꯄꯣꯠꯂꯝꯁꯤꯡ ꯐꯥꯒꯠꯈꯤ꯫ ꯑꯥꯏꯖꯣꯜ ꯅꯠꯇꯕ ꯃꯤꯖꯣꯔꯥꯝ ꯐꯥꯎꯔꯒ ꯄꯨꯈ꯭ꯔꯒ ꯊꯧꯗꯣꯛ ꯑꯅꯤꯗ ꯃꯦꯘꯥꯂꯌꯥꯗ ꯍꯦꯔꯣꯏꯟ ꯒ꯭ꯔꯥꯝ 701.09 ꯐꯥꯒꯠꯄ ꯉꯝꯈꯤꯕꯒ ꯂꯣꯏꯅꯅ ꯕꯪꯒ꯭ꯂꯥꯗꯦꯁꯀꯤ ꯙꯥꯀꯥꯗꯅ ꯀꯣꯀꯥꯏꯟ ꯀꯤꯂꯣꯒ꯭ꯔꯥꯝ 1.800 ꯐꯥꯒꯠꯈꯤ꯫ ꯑꯥꯏꯖꯣꯜꯗ ꯍꯧꯈꯤꯕ ꯊꯥ ꯑꯃ ꯈꯔ ꯍꯦꯟꯕ ꯃꯇꯝ ꯑꯁꯤꯗ ꯐꯥꯒꯠꯈꯤꯕ ꯄꯣꯠꯂꯝꯁꯤꯡ ꯑꯗꯨꯗ ꯂꯨꯄꯥ ꯀ꯭ꯔꯣꯔ 30.51ꯒꯤ ꯃꯦꯊꯥꯝꯐꯦꯇꯥꯃꯥꯏꯟ ꯌꯥꯎꯕꯒ ꯂꯣꯏꯅꯅ ꯍꯦꯔꯣꯏꯟ ꯀꯤꯂꯣꯒ꯭ꯔꯥꯝ 9.623 ꯑꯃꯁꯨꯡ ꯂꯨꯄꯥ ꯀ꯭ꯔꯣꯔ 4.08ꯀꯤ ꯍꯦꯔꯣꯏꯟ ꯌꯥꯎꯈꯤ꯫ ꯇꯣꯉꯥꯟ ꯇꯣꯉꯥꯟꯕ ꯊꯧꯗꯣꯛꯁꯤꯡꯗ ꯑꯥꯏꯖꯣꯜꯗꯒꯤ ꯀ꯭ꯋꯥ ꯃꯔꯨ ꯀꯤꯂꯣꯒ꯭ꯔꯥꯝ 61,000 ꯁꯨꯞꯅꯒꯤ 80 ꯐꯥꯒꯠꯄ ꯉꯝꯈꯤꯕꯒ ꯂꯣꯏꯅꯅ ꯐꯣꯔꯦꯟ ꯃꯦꯗ ꯆꯨꯔꯨꯞ ꯀꯦꯁ 148 ꯑꯃꯁꯨꯡ ꯅꯤꯁꯥ ꯑꯣꯏꯅ ꯁꯤꯖꯤꯟꯅꯕ ꯂꯣꯛ ꯈꯨꯕꯒꯤ ꯍꯤꯗꯥꯛ ꯇꯨꯁꯀꯣꯔꯦꯛꯁ ꯕꯣꯇꯜ 101ꯁꯨ ꯐꯥꯒꯠꯈꯤ꯫ ꯀꯗꯣꯝꯗꯒꯤ ꯄꯨꯔꯛꯄꯅꯣ ꯈꯪꯗꯕ ꯒꯟꯖꯥ ꯀꯤꯂꯣꯒ꯭ꯔꯥꯝ 30.77ꯁꯨ ꯑꯥꯏꯖꯣꯜꯗꯒꯤ ꯐꯥꯒꯠꯈꯤ꯫ ꯄꯟꯕ ꯌꯥꯕꯗꯤ, ꯃ꯭ꯌꯥꯟꯃꯥꯔꯗ ꯍꯧꯈꯤꯕ ꯆꯍꯤ ꯏꯪ 2021ꯒꯤ ꯐꯦꯕ꯭ꯔꯨꯋꯥꯔꯤ ꯊꯥꯗ ꯃꯤꯂꯤꯇꯔꯤꯅ ꯂꯩꯉꯥꯛ ꯄꯥꯏꯁꯤꯟꯈꯤꯕꯗꯒꯤ ꯊꯣꯛꯂꯛꯈꯤꯕ ꯏꯔꯥꯡꯗ ꯃꯁꯤꯡ ꯌꯥꯝꯂꯕ ꯃ꯭ꯌꯥꯟꯃꯥꯔꯒꯤ ꯃꯤꯑꯣꯏꯁꯤꯡ ꯃꯤꯖꯣꯔꯥꯝꯗ ꯆꯦꯟꯁꯤꯜꯂꯛꯈꯤꯕꯒ ꯂꯣꯏꯅꯅ ꯌꯥꯝꯗ꯭ꯔꯕꯗ ꯃ꯭ꯌꯥꯟꯃꯥꯔꯒꯤ ꯃꯤꯑꯣꯏ 30,000 ꯍꯦꯟꯅ ꯃꯤꯖꯣꯔꯥꯝꯗ ꯔꯤꯐ꯭ꯌꯨꯖꯤ ꯑꯣꯏꯅ ꯂꯩꯔꯤꯕꯅꯤ꯫ ꯑꯃꯁꯨꯡ ꯌꯨꯝꯂꯣꯟꯅꯕ ꯂꯩꯕꯥꯛ ꯃ꯭ꯌꯥꯟꯃꯥꯔꯗꯒꯤ ꯂꯥꯟꯖꯦꯜꯂꯛꯄ ꯃꯌꯥꯝ ꯑꯃ ꯃꯤꯖꯣꯔꯥꯝꯗ ꯆꯦꯟꯁꯤꯜꯂꯛꯄꯒ ꯃꯤꯖꯣꯔꯥꯝꯗ ꯗ꯭ꯔꯒ ꯑꯃꯗꯤ ꯑꯇꯩ ꯂꯣꯅ ꯌꯥꯗꯕ ꯄꯣꯠꯂꯝꯁꯤꯡ ꯄꯨꯁꯤꯜꯂꯛꯄꯒ ꯃꯔꯤ ꯂꯩꯅꯕ꯭ꯔꯥ ꯍꯥꯏꯕ ꯈꯪꯕ ꯉꯝꯗ꯭ꯔꯤ꯫ ꯑꯃꯔꯣꯝꯗ ꯃꯅꯤꯄꯨꯔꯗ ꯍꯧꯖꯤꯛ ꯃꯦ 3ꯗꯒꯤ ꯃ꯭ꯌꯥꯟꯃꯥꯔꯗꯒꯤ ꯂꯥꯛꯄꯁꯤꯡ ꯌꯥꯎꯅ ꯀꯨꯀꯤ ꯃꯤꯂꯤꯇꯦꯟꯠꯁꯤꯡꯅ ꯆꯠꯊꯔꯛꯄ ꯂꯥꯟꯗ ꯃꯇꯨꯡꯗ ꯊꯣꯛꯂꯛꯂꯤꯕ ꯏꯔꯥꯡ ꯃꯔꯛꯇ ꯕꯪꯒ꯭ꯂꯥꯗꯦꯁ ꯔꯣꯝꯗꯒꯤ ꯀꯨꯀꯤ ꯃꯤꯂꯤꯇꯦꯟꯁ ꯒ꯭ꯔꯨꯞ ꯈꯔ ꯄꯨꯁꯤꯜꯂꯛꯄꯅꯤ ꯑꯃꯗꯤ ꯃꯗꯨ ꯃꯅꯤꯄꯨꯔꯗ ꯄꯨꯁꯤꯟꯗꯅꯕ ꯍꯣꯠꯅꯕꯅꯤ ꯍꯥꯏꯕ ꯅꯣꯡꯃꯩ ꯃꯔꯨ ꯃꯌꯥꯝ ꯑꯃ ꯑꯃꯁꯨꯡ ꯑꯁꯥꯝ ꯔꯥꯏꯐꯜꯁꯅ ꯑꯃꯁꯨꯡ ꯃꯤꯖꯣꯔꯥꯝ ꯄꯨꯂꯤꯁꯅ ꯐꯥꯒꯠꯈꯤꯕ ꯂꯩꯈ꯭ꯔꯕꯅꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫